ꯆꯦꯅꯦꯜꯁꯤꯅ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯃꯌꯥꯝꯒꯤ ꯑꯋꯥ ꯄꯣꯊꯥꯕꯗ ꯉꯥꯏꯍꯥꯛꯇ ꯑꯣꯏꯔꯕꯁꯨ ꯃꯇꯦꯡ ꯄꯥꯡꯖꯕ ꯑꯣꯏꯅ ꯆꯟꯗ꯭ꯔꯀꯥꯟꯇꯒꯤ ꯊꯦꯡꯒꯨ ꯑꯃꯁꯨꯡ ꯊꯧꯔꯤ ꯍꯥꯏꯕ ꯋꯥꯔꯤꯗꯨꯒꯤ ꯑꯍꯨꯝꯁꯨꯕ ꯑꯃꯗꯤ ꯑꯔꯣꯏꯕ ꯁꯔꯨꯛ ꯄꯨꯗꯨꯅ ꯂꯥꯛꯆꯔꯤ꯫ ꯋꯥꯔꯤꯁꯤ ꯃꯌꯥꯝ ꯄꯨꯟꯅ ꯑꯃꯨꯛ ꯇꯥꯃꯤꯟꯅꯔꯁꯤ꯫ ꯅꯤꯡꯊꯧ ꯑꯗꯨꯅ ꯃꯅꯥꯏꯁꯤꯡꯗ ꯌꯥꯊꯪ ꯄꯤꯗꯨꯅ ꯑꯁꯤꯕ ꯍꯤꯡꯆꯥꯕꯁꯤꯡꯗꯨ ꯂꯣꯏꯁꯤꯜꯍꯟꯈꯤ꯫ ꯑꯁꯣꯝꯗꯅ ꯃꯥꯁꯨꯝ ꯀꯧꯕ ꯍꯤꯡꯆꯥꯕꯅ ꯃꯥꯅ ꯊꯥꯈꯤꯕ ꯍꯤꯡꯆꯥꯕꯁꯤꯡ ꯑꯗꯨ ꯍꯜꯂꯛꯇ꯭ꯔꯕꯗ ꯍꯤꯡꯆꯥꯕ ꯈꯔ ꯑꯃꯨꯛ ꯃꯈꯣꯏꯅ ꯍꯜꯂꯛꯇꯕꯒꯤ ꯃꯔꯝ ꯈꯪꯅꯕ ꯊꯥꯔꯛꯈꯤ꯫ ꯂꯥꯛꯂꯤꯕ ꯍꯤꯡꯆꯥꯕꯁꯤꯡ ꯑꯗꯨꯅ ꯀꯣꯅꯨꯡ ꯆꯪꯗ꯭ꯔꯤꯉꯩꯗ ꯆꯟꯗ꯭ꯔꯀꯥꯟꯇꯒꯤ ꯊꯧꯔꯤꯅ ꯄꯨꯟꯗꯨꯅ ꯊꯝꯂꯒ ꯃꯪꯒꯦ ꯊꯦꯡꯒꯨ ꯌꯥꯏꯑꯣꯏꯕꯅ ꯃꯀꯣꯛ ꯃꯀꯣꯛꯇ ꯊꯥꯗꯨꯅ ꯍꯥꯠꯂꯦ꯫ ꯑꯁꯨꯝꯅ ꯃꯥꯁꯨꯝ ꯀꯧꯕ ꯍꯤꯡꯆꯥꯕꯅ ꯊꯥꯈꯤꯕ ꯍꯤꯡꯆꯥꯕ ꯄꯨꯝꯅꯃꯛ ꯍꯜꯂꯛꯇ꯭ꯔꯕꯗ ꯃꯍꯥꯛꯅ ꯃꯥꯒꯤ ꯃꯈꯥꯗ ꯂꯩꯕ ꯍꯤꯡꯆꯥꯕ ꯄꯨꯝꯅꯃꯛꯇ ꯍꯥꯏꯔꯛꯈꯤ, "ꯍꯧꯖꯤꯛ ꯑꯩꯈꯣꯏ ꯃꯔꯥꯟꯗꯤ ꯀꯣꯅꯨꯡ ꯆꯪꯗꯨꯅ ꯑꯩꯈꯣꯏꯅ ꯔꯥꯇꯤ ꯀꯧꯕꯤ ꯔꯥꯖꯀꯩꯅꯥꯕꯨ ꯐꯥꯗꯨꯅ ꯄꯨꯔꯛꯂꯒ ꯑꯩꯒꯤ ꯔꯥꯅꯤ ꯍꯥꯞꯇꯨꯅ ꯅꯈꯣꯏ ꯄꯨꯝꯅꯃꯛꯀꯤ ꯅꯕꯦꯝꯃ ꯑꯣꯏꯒꯗꯧꯔꯤꯕꯅꯤ꯫ ꯍꯧꯖꯤꯛꯃꯛ ꯃꯔꯥꯟꯗꯤ ꯀꯣꯅꯨꯡꯗ ꯂꯥꯟ ꯇꯧꯔꯁꯤ꯫ ꯆꯠꯈ꯭ꯔꯤꯕ ꯄꯨꯝꯅꯃꯛꯇꯨ ꯅꯤꯡꯊꯧ ꯑꯗꯨꯅ ꯐꯥꯖꯤꯟꯗꯨꯅ ꯊꯝꯂꯤꯕ꯭ꯔꯥ ꯅꯠꯇ꯭ꯔꯒ ꯍꯥꯠꯈ꯭ꯔꯕ꯭ꯔꯥ ꯍꯥꯏꯕꯁꯨ ꯈꯪꯗ꯭ꯔꯦ" ꯍꯥꯏꯔꯛꯈꯤ꯫ ꯍꯤꯡꯆꯥꯕꯒꯤ ꯂꯨꯆꯤꯡꯕ ꯃꯥꯁꯨꯝꯒꯤ ꯋꯥꯗꯨ ꯇꯥꯔꯒ ꯍꯤꯡꯆꯥꯕ ꯄꯨꯝꯅꯃꯛ ꯃꯈꯨꯠꯇ ꯈꯨꯠꯂꯥꯏ ꯄꯥꯏꯗꯨꯅ ꯃꯔꯥꯟꯗꯤ ꯂꯩꯕꯥꯛꯀꯤ ꯅꯤꯡꯊꯧ ꯑꯃꯗꯤ ꯃꯆꯥꯅꯨꯄꯤ ꯔꯥꯇꯤꯕꯨ ꯐꯥꯅꯕ ꯂꯥꯛꯂꯤ꯫ ꯃꯗꯨꯗ ꯆꯟꯗ꯭ꯔꯀꯥꯟꯇ ꯀꯧꯕ ꯅꯤꯡꯊꯧ ꯑꯁꯤꯅ ꯃꯥꯒꯤ ꯌꯥꯏꯑꯣꯏꯕ ꯊꯧꯔꯤ ꯑꯃꯗꯤ ꯊꯦꯡꯒꯨ ꯌꯦꯡꯂꯒ ꯈꯨꯔꯨꯝꯖꯔꯛꯈꯤ꯫ "ꯑꯩꯒꯤ ꯏꯄꯥ ꯏꯃꯥ ꯑꯣꯏꯔꯕ ꯅꯈꯣꯏ ꯑꯅꯤꯅ ꯁꯛꯇꯤ ꯄꯨꯊꯣꯛꯄꯤꯗꯨꯅ ꯂꯥꯛꯂꯤꯕ ꯍꯤꯡꯆꯥꯕꯁꯤꯡ ꯑꯁꯤꯕꯨ ꯍꯥꯠꯄꯤꯌꯨ꯫ ꯈꯨꯠꯂꯥꯏ ꯑꯅꯤꯗꯨꯅ ꯅꯍꯥꯟ ꯃꯈꯣꯏ ꯑꯅꯤꯅ ꯁꯛꯇꯤ ꯄꯨꯊꯣꯛꯇꯨꯅ ꯐꯠꯇ꯭ꯔꯕ ꯕꯤꯀꯥꯔꯨꯒꯤ ꯂꯥꯟꯃꯤꯁꯤꯡꯕꯨ ꯂꯥꯛꯁꯤꯟꯈꯤꯕꯒꯨꯝ, ꯁꯛꯇꯤ ꯄꯨꯊꯣꯛꯇꯨꯅ ꯃꯆꯥ ꯃꯌꯥꯝ ꯑꯃ ꯄꯣꯛꯇꯨꯅ ꯍꯤꯡꯆꯥꯕꯁꯤꯡ ꯑꯗꯨꯕꯨ ꯐꯥ ꯐꯥꯗꯨꯅ ꯃꯪꯒꯦ ꯊꯦꯡꯒꯨ ꯌꯥꯏꯑꯣꯏꯕꯅ ꯃꯀꯣꯛꯇ ꯊꯣꯝ ꯊꯣꯝꯗꯨꯅ ꯍꯥꯠꯂꯦ꯫" ꯃꯇꯧ ꯑꯗꯨ ꯎꯕꯗ ꯃꯥꯁꯨꯝ ꯀꯧꯕ ꯍꯤꯡꯆꯥꯕ ꯌꯥꯝꯅ ꯉꯛꯈ꯭ꯔꯦ꯫ ꯃꯥꯅ ꯈꯜꯂꯤ, "ꯃꯇꯧ ꯀꯔꯝꯅ ꯅꯤꯡꯊꯧ ꯑꯁꯤꯅ ꯑꯁꯤꯒꯨꯝꯕ ꯈꯨꯠꯂꯥꯏ ꯑꯁꯤ ꯐꯪꯗꯨꯅ ꯑꯩꯒꯤ ꯍꯤꯡꯆꯥꯕ ꯄꯨꯝꯅꯃꯛ ꯍꯥꯠꯂꯤꯕꯅꯣ? ꯐꯔꯦ, ꯃꯥꯅ ꯉꯝꯂꯒꯅ ꯑꯩꯕꯨꯁꯨ ꯍꯥꯠꯂꯁꯅꯨ, ꯅꯠꯇ꯭ꯔꯒ ꯑꯩꯅ ꯉꯝꯂꯒꯅ ꯃꯆꯥꯅꯨꯄꯤ ꯔꯥꯇꯤꯕꯨ ꯐꯥꯗꯨꯅ ꯑꯩꯒꯤ ꯔꯥꯅꯤ ꯑꯣꯏꯍꯟꯒꯅꯤ ꯈꯟꯗꯨꯅ ꯃꯥꯒꯤ ꯃꯅꯥꯏ ꯑꯆꯥꯟꯕ ꯅꯤꯁꯥꯟꯇ ꯌꯦꯡꯂꯗꯨꯅ ꯂꯥꯎꯔꯛꯈꯤ, "ꯍꯧꯖꯤꯛ ꯐꯥꯎꯕ ꯅꯍꯥꯛ ꯀꯔꯤ ꯇꯧꯔꯤ? ꯅꯍꯥꯛꯅ ꯃꯔꯥꯟꯗꯤ ꯂꯩꯕꯥꯛꯄꯨ ꯎꯠ ꯑꯣꯜꯍꯜꯂꯨ!" ꯑꯁꯨꯝꯅ ꯂꯥꯎꯔꯛꯂꯕꯗ ꯅꯤꯁꯥꯟꯇ ꯀꯧꯕ ꯍꯤꯡꯆꯥꯕꯅ ꯃꯌꯥꯗ ꯃꯩ ꯄꯨꯊꯣꯛꯇꯨꯅ ꯃꯩꯇꯅ ꯄꯨꯡꯉꯥꯡ ꯉꯥꯡꯅ ꯆꯥꯛꯂꯗꯨꯅ ꯃꯔꯥꯟꯗꯤ ꯀꯣꯅꯨꯡ ꯇꯨꯝꯅ ꯃꯩ ꯊꯥꯔꯒ ꯎꯠ ꯑꯣꯜꯍꯜꯂꯒꯦ ꯈꯟꯗꯨꯅ ꯆꯪꯁꯤꯜꯂꯛꯂꯤ꯫ ꯃꯗꯨ ꯎꯕꯗ ꯆꯟꯗ꯭ꯔꯀꯥꯟꯇ ꯅꯤꯡꯊꯧꯅ ꯃꯥꯒꯤ ꯊꯧꯔꯤ ꯀꯣꯡꯒꯣꯏ ꯌꯩꯑꯣꯏꯕꯤꯗ, "ꯏꯃꯥ, ꯃꯁꯤꯗꯤ ꯀꯔꯝ ꯇꯧꯒꯗꯧꯔꯤꯕꯅꯣ?" ꯍꯪꯖꯔꯛꯈꯤ꯫ ꯃꯗꯨꯗ ꯊꯧꯔꯤ ꯀꯣꯡꯒꯣꯏ ꯌꯩꯑꯣꯏꯕꯤꯅ ꯇꯨꯡꯂꯣꯝꯗꯒꯤ ꯄꯥꯏꯁꯤꯜꯂꯛꯇꯨꯅ ꯅꯤꯁꯥꯟꯇ ꯀꯧꯕ ꯍꯤꯡꯆꯥꯕ ꯑꯗꯨꯕꯨ ꯐꯥꯈ꯭ꯔꯦ꯫ ꯃꯗꯨꯗ ꯃꯪꯒꯦ ꯊꯦꯡꯒꯨ ꯌꯩꯑꯣꯏꯕꯅ ꯃꯀꯣꯛꯇ ꯍꯟꯅ ꯍꯟꯅ ꯊꯣꯝꯗꯨꯅ ꯃꯍꯥꯛ ꯁꯤꯔꯕꯗ, ꯍꯤꯡꯆꯥꯕ ꯃꯥꯁꯨꯝꯅ ꯃꯥꯒꯤ ꯃꯅꯥꯏ ꯂꯝꯕꯨꯗ ꯑꯃꯨꯛ ꯌꯥꯊꯪ ꯄꯤꯔꯛꯈꯤ, "ꯅꯍꯥꯛꯅ ꯌꯦꯛꯅꯕꯁꯤꯡ ꯑꯁꯤꯕꯨ ꯂꯣꯏꯁꯤꯜꯂꯨ꯫" ꯌꯥꯊꯪ ꯄꯤꯔꯕꯗ ꯂꯝꯕꯨ ꯀꯧꯕ ꯍꯤꯡꯆꯥꯕꯅ ꯃꯈꯨꯠꯇ ꯌꯣꯠꯁꯨꯛ ꯑꯃ ꯄꯥꯏꯔꯒ ꯀꯣꯅꯨꯡ ꯆꯪꯒꯦ꯫ ꯅꯤꯡꯊꯧ ꯐꯥꯗꯨꯅ ꯃꯆꯥꯅꯨꯄꯤꯕꯨ ꯃꯈꯣꯏꯒꯤ ꯃꯕꯨꯡꯉꯣ ꯃꯥꯁꯨꯝꯗ ꯀꯜꯍꯟꯒꯅꯤ ꯍꯥꯏꯗꯨꯅ ꯃꯉꯣꯟꯗꯒꯤ ꯍꯦꯟꯅ ꯀꯟꯕ ꯍꯤꯡꯆꯥꯕ ꯂꯩꯇ꯭ꯔꯕꯅꯤ ꯈꯟꯗꯨꯅ ꯅꯥꯄꯟꯒ ꯂꯣꯏꯅꯅ ꯆꯪꯁꯤꯜꯂꯛꯄꯗꯨ ꯎꯔꯒ ꯆꯟꯗ꯭ꯔꯀꯥꯟꯇꯒꯤ ꯈꯨꯠꯂꯥꯏ ꯑꯅꯤꯗꯨꯅ ꯈꯜꯂꯤ, "ꯑꯄꯪꯕ, ꯅꯍꯥꯛꯅ ꯀꯔꯤ ꯇꯧꯒꯅꯤ?" ꯍꯥꯏꯔꯒ ꯂꯝꯕꯨꯕꯨ ꯊꯧꯔꯤꯅ ꯄꯨꯟꯈ꯭ꯔꯦ꯫ ꯃꯪꯒꯦ ꯊꯦꯡꯒꯨꯅ ꯍꯟꯅ ꯍꯟꯅ ꯌꯩꯕ ꯍꯧꯔꯛꯂꯤ꯫ ꯃꯍꯥꯛ ꯈꯥꯡꯕ ꯋꯥꯔꯛꯂꯤ꯫ ꯃꯗꯨꯗ ꯂꯝꯕꯨꯅ ꯂꯥꯎꯔꯛꯈꯤ, "ꯑꯩꯍꯥꯛ ꯑꯃꯨꯛ ꯍꯟꯅ ꯂꯝ ꯍꯦꯟꯖꯔꯔꯣꯏ, ꯅꯈꯣꯏꯒꯤ ꯄꯣꯠꯇꯨ ꯄꯤꯖꯔꯒꯦ, ꯑꯩꯒꯤ ꯊꯋꯥꯏ ꯀꯟꯕꯤꯌꯨ" ꯍꯥꯏꯅ ꯍꯟꯅ ꯍꯟꯅ ꯂꯥꯎꯔꯛꯈꯤ꯫ ꯃꯥꯒꯤ ꯋꯥꯗꯨ ꯇꯥꯔꯒ ꯊꯣꯏꯅ ꯍꯦꯟꯅ ꯐꯨꯕ ꯍꯦꯟꯖꯜꯂꯛꯈꯤ꯫ ꯃꯗꯨꯗ ꯂꯝꯕꯨꯅ, "ꯑꯩꯅ ꯍꯥꯏꯖꯔꯤꯕꯁꯤ ꯑꯆꯨꯝꯕꯅꯤ, ꯑꯃꯨꯛ ꯍꯟꯅ ꯑꯩꯍꯥꯛ ꯅꯈꯣꯏꯒꯤ ꯄꯣꯠ ꯂꯧꯖꯔꯔꯣꯏ꯫ ꯅꯈꯣꯏꯅ ꯄꯥꯝꯂꯤꯕ ꯄꯣꯠ ꯑꯗꯨꯁꯨ ꯑꯩꯕꯨ ꯍꯥꯠꯂꯕꯗꯤ ꯅꯈꯣꯏꯅ ꯑꯃꯨꯛ ꯍꯟꯅ ꯐꯪꯍꯧꯔꯔꯣꯏ꯫ ꯑꯗꯨꯅ ꯑꯩꯕꯨ ꯍꯥꯠꯀꯅꯨ꯫ ꯄꯣꯠ ꯑꯗꯨ ꯑꯩꯅ ꯇꯥꯛꯇ꯭ꯔꯕꯗꯤ ꯅꯈꯣꯏ ꯀꯔꯝꯅ ꯐꯪꯒꯗꯧꯔꯤꯕꯅꯣ?" ꯍꯥꯏꯔꯛꯂꯕꯗ ꯆꯟꯗ꯭ꯔꯀꯥꯟꯇ ꯅꯤꯡꯊꯧꯅ ꯍꯪꯂꯛꯈꯤ, "ꯄꯣꯠ ꯑꯗꯨ ꯀꯔꯤ ꯄꯣꯠꯅꯣ? ꯀꯅꯥꯗꯒꯤ ꯂꯧꯔꯨꯕꯅꯣ? ꯍꯧꯖꯤꯛꯅ ꯃꯐꯝ ꯀꯗꯥꯏꯗ ꯊꯝꯂꯤ?" ꯃꯗꯨꯗ ꯍꯤꯡꯆꯥꯕ ꯂꯝꯕꯨꯅ ꯍꯥꯏꯖꯔꯛꯈꯤ, "ꯄꯣꯠ ꯑꯗꯨ ꯅꯈꯣꯏꯅ ꯈꯪꯅ ꯈꯪꯅ ꯈꯪꯁꯤꯟꯅꯗꯕ ꯁꯥꯗꯨꯅ ꯑꯩꯕꯨ ꯐꯨꯔꯤ꯫ ꯑꯩꯗꯤ ꯁꯤꯕ ꯌꯥꯔꯣꯏꯗꯕ ꯍꯤꯡꯆꯥꯕꯅꯤ꯫ ꯅꯈꯣꯏꯅ ꯊꯤꯔꯤꯕ ꯄꯣꯠꯁꯛ ꯑꯗꯨ ꯄꯤꯒꯦ ꯍꯥꯏꯕꯒꯤꯗꯃꯛ ꯑꯩꯍꯥꯛ ꯍꯧꯖꯤꯛ ꯐꯥꯎꯕ ꯍꯤꯡꯆꯥꯕ ꯑꯣꯟꯗꯨꯅ ꯂꯩꯔꯤꯕꯅꯤ꯫ ꯅꯈꯣꯏꯒ ꯊꯦꯡꯅꯖꯕꯗꯒꯤ ꯑꯩꯍꯥꯛ ꯍꯤꯡꯆꯥꯕꯒꯤ ꯗꯣꯁ ꯀꯣꯛꯆꯗꯨꯅ ꯃꯤꯑꯣꯏ ꯄꯣꯛ ꯑꯣꯟꯖꯔꯒꯅꯤ꯫ ꯑꯩꯕꯨ ꯑꯃꯨꯛ ꯍꯟꯅ ꯐꯨꯕꯤꯕ ꯇꯧꯕꯤꯔꯒꯅꯨ꯫ ꯑꯩꯒ ꯂꯣꯏꯅꯅ ꯊꯝꯂꯤꯕ ꯃꯐꯝ ꯑꯗꯨ ꯇꯥꯟꯅ ꯆꯠꯃꯤꯟꯅꯗꯨꯅ ꯑꯩꯅ ꯁꯣꯏꯗꯅ ꯅꯈꯣꯏꯒꯤ ꯄꯣꯠ ꯑꯗꯨ ꯄꯤꯖꯒꯦ" ꯍꯥꯏꯔꯛꯈꯤ꯫ ꯋꯥꯗꯨ ꯇꯥꯔꯒ ꯆꯟꯗ꯭ꯔꯀꯥꯟꯇ ꯑꯃꯗꯤ ꯏꯟꯗꯨ ꯀꯧꯕꯤ ꯏꯕꯦꯝꯃ ꯑꯅꯤ ꯑꯗꯨ ꯌꯦꯡꯅꯔꯒ ꯍꯥꯏꯅꯔꯛꯈꯤ, "ꯐꯔꯦ, ꯃꯥꯅ ꯍꯥꯏꯔꯤꯕ ꯄꯣꯠ ꯑꯁꯤ ꯀꯔꯤ ꯄꯣꯠꯅꯣ ꯍꯥꯏꯕꯗꯨ ꯈꯪꯅꯕ ꯑꯩꯈꯣꯏꯒ ꯂꯣꯏꯅꯅ ꯆꯠꯃꯤꯟꯅꯔꯁꯤ" ꯍꯥꯏꯅꯗꯨꯅ ꯆꯟꯗ꯭ꯔꯀꯥꯟꯇꯅ ꯍꯪꯂꯛꯈꯤ, "ꯃꯐꯝ ꯑꯗꯨꯗꯤ ꯀꯌꯥꯝ ꯂꯥꯞꯄꯅꯣ? ꯀꯔꯤ ꯂꯩꯕꯥꯛꯇ ꯅꯪꯅ ꯊꯝꯂꯤꯕꯅꯣ?" ꯍꯥꯏꯔꯕꯗ ꯍꯤꯡꯆꯥꯕ ꯂꯝꯕꯨꯅ ꯍꯥꯏꯖꯔꯛꯈꯤ, "ꯏꯕꯨꯡꯉꯣ, ꯑꯩꯒꯤ ꯗꯦꯁꯇꯤ ꯃꯂꯤꯌꯥ ꯆꯤꯡꯈꯣꯡꯗꯅꯤ꯫ ꯄꯣꯠ ꯑꯗꯨ ꯑꯩꯕꯨ ꯄꯣꯛꯄꯤ ꯏꯃꯥꯗ ꯁꯤꯟꯅꯗꯨꯅ ꯊꯝꯖꯔꯤ꯫ ꯍꯧꯖꯤꯛ ꯐꯥꯎꯕ ꯇꯦꯛꯇ ꯀꯥꯏꯗꯅ ꯂꯩꯔꯤ" ꯍꯥꯏꯔꯛꯈꯤ꯫ "ꯐꯔꯦ, ꯑꯗꯨ ꯑꯣꯏꯔꯕꯗꯤ ꯅꯪꯕꯨ ꯊꯥꯗꯣꯛꯂꯒꯦ꯫ ꯅꯪꯅ ꯀꯔꯤꯒꯨꯝꯕ ꯃꯤꯅꯝꯗꯨꯅ ꯅꯊ꯭ꯋꯥꯏ ꯀꯟꯖꯅꯕ ꯍꯥꯏꯔꯝꯕ ꯊꯣꯛꯂꯕꯗꯤ ꯑꯃꯨꯛ ꯍꯦꯟꯅ ꯈꯨꯗꯣꯡꯊꯤꯕ ꯊꯣꯛꯀꯅꯤ" ꯍꯥꯏꯅꯔꯒ ꯃꯥꯒꯤ ꯈꯨꯠꯂꯥꯏ ꯑꯅꯤꯕꯨ ꯈꯨꯔꯨꯝꯗꯨꯅ ꯆꯟꯗ꯭ꯔꯀꯥꯟꯇꯅ ꯍꯥꯏꯔꯛꯈꯤ, "ꯏꯄꯥ ꯏꯃꯥ, ꯅꯈꯣꯏ ꯑꯅꯤꯅ ꯃꯥꯕꯨ ꯐꯨꯕ ꯑꯁꯤ ꯂꯦꯞꯄꯤꯔꯣ꯫ ꯀꯔꯤꯒꯨꯝꯕ ꯃꯥꯅ ꯃꯊ꯭ꯋꯥꯏ ꯍꯤꯡꯅꯕ ꯃꯤꯅꯝꯕ ꯑꯣꯏꯔꯝꯂꯕꯗꯤ ꯃꯥꯕꯨ ꯑꯃꯨꯛ ꯍꯟꯅ ꯋꯥꯔꯛꯄꯤꯌꯨ" ꯍꯥꯏꯖꯔꯒ ꯊꯧꯔꯤ ꯑꯃꯁꯨꯡ ꯊꯦꯡꯒꯨꯅ ꯃꯥꯕꯨ ꯊꯥꯗꯣꯛꯄꯤꯔꯦ꯫ ꯍꯤꯡꯆꯥꯕꯅ ꯍꯥꯏꯔꯛꯈꯤ, "ꯏꯕꯨꯡꯉꯣ, ꯅꯅꯥꯏꯒꯤ ꯏꯊꯛꯇ ꯂꯦꯡꯈꯠꯄꯤꯗꯨꯅ ꯆꯠꯂꯁꯤ" ꯍꯥꯏꯔꯕꯗ ꯔꯥꯖꯀꯨꯃꯥꯔꯤ ꯏꯟꯗꯨꯅ, "ꯐꯔꯦ, ꯑꯩꯈꯣꯏ ꯑꯅꯤ ꯑꯃ ꯇꯣꯉꯥꯟꯅ ꯆꯠꯂꯒꯦ, ꯅꯪꯒꯤ ꯅꯇꯨꯡ ꯏꯟꯗꯨꯅ" ꯍꯥꯏꯔꯒ ꯃꯥꯒꯤ ꯃꯌꯥ ꯆꯪꯗ꯭ꯔꯕ ꯗꯣꯂꯥꯏ ꯑꯄꯥꯏꯕꯤꯗꯨ ꯇꯣꯡꯂꯦ꯫ ꯍꯤꯡꯆꯥꯕꯅ ꯃꯥꯡ ꯊꯥꯗꯨꯅ ꯃꯂꯌꯥ ꯄꯔꯕꯠꯀꯤ ꯆꯤꯡꯈꯣꯡ ꯌꯧꯅꯕ ꯆꯠꯈ꯭ꯔꯦ꯫ ꯃꯐꯝ ꯑꯗꯨꯗ ꯃꯃꯥꯅꯤ ꯍꯥꯏꯕ ꯍꯅꯨꯕꯤ ꯑꯃꯒ ꯂꯣꯏꯅꯅ ꯅꯤꯡꯊꯤꯖꯈ꯭ꯔꯕꯤ ꯂꯩꯁꯥꯕꯤ, ꯃꯁꯛ ꯃꯇꯧꯗ ꯃꯉꯣꯟꯗꯒꯤ ꯍꯦꯟꯅ ꯐꯖꯕ ꯂꯩꯇ꯭ꯔꯕꯤ ꯑꯃꯒ ꯂꯩꯔꯝꯈꯤ꯫ ꯃꯍꯥꯛꯄꯨ ꯎꯕꯗ ꯆꯟꯗ꯭ꯔꯀꯥꯟꯇꯒꯤ ꯊꯃꯣꯏꯗꯨ ꯏꯔꯥꯡ ꯍꯧꯔꯛꯈꯤ꯫ ꯑꯄꯥꯝ ꯅꯨꯡꯁꯤ ꯐꯥꯎꯔꯛꯈꯤ꯫ ꯃꯥꯒꯤ ꯃꯇꯧ ꯑꯗꯨ ꯎꯔꯒ ꯏꯟꯗꯨ ꯀꯧꯕꯤ ꯏꯕꯦꯝꯃ ꯑꯗꯨꯅ ꯍꯥꯏꯖꯔꯛꯈꯤ, "ꯏꯅꯤꯡꯊꯧ ꯏꯕꯨꯡꯉꯣ, ꯅꯅꯥꯏ ꯅꯨꯄꯤꯅ ꯑꯋꯥꯕ ꯈꯪꯗꯅ ꯍꯧꯖꯤꯛ ꯐꯥꯎꯕ ꯏꯕꯨꯡꯉꯣꯒꯤ ꯅꯇꯨꯡ ꯏꯟꯖꯔꯤꯕ ꯑꯁꯤꯕꯨ ꯀꯥꯎꯊꯣꯛꯄꯤꯔꯒꯗ꯭ꯔꯥ? ꯍꯤꯡꯆꯥꯕꯒꯤ ꯃꯌꯨꯝꯗ ꯂꯩꯕ ꯅꯨꯄꯤ ꯑꯁꯤꯕꯨ ꯎꯕꯤꯔꯒ ꯅꯅꯥꯏꯕꯨ ꯃꯤꯔꯥꯏꯒꯗꯧꯔꯤꯕꯔꯥ ꯍꯪꯂꯛꯈꯤ꯫ ꯋꯥꯍꯩ ꯑꯗꯨ ꯇꯥꯔꯒ ꯆꯟꯗ꯭ꯔꯀꯥꯟꯇ ꯑꯗꯨꯅ ꯏꯀꯥꯏꯔꯞ ꯇꯧꯅ ꯈꯨꯝꯖꯔꯛꯈꯤ, "ꯑꯩꯗꯤ ꯅꯪꯕꯨ ꯑꯗꯨꯝꯅ ꯈꯟꯈꯤꯕ ꯂꯩꯈꯤꯗ꯭ꯔꯤ꯫ ꯑꯗꯨꯕꯨ ꯅꯪꯅ ꯑꯩꯕꯨ ꯈꯟꯕꯤꯔꯝꯃꯤ ꯍꯥꯏꯕꯁꯤ ꯇꯥꯖꯕꯗ ꯊꯃꯣꯏ ꯑꯁꯤ ꯄꯦꯟꯖꯩ꯫ ꯑꯗꯨꯝ ꯑꯣꯏꯅꯃꯛ, ꯑꯩꯅ ꯃꯍꯥꯛ ꯑꯁꯤꯕꯨ ꯎꯔꯨꯕꯗ ꯀꯔꯤꯒꯤꯅꯣ ꯈꯪꯗꯅ ꯅꯨꯡꯁꯤꯕ ꯑꯃ ꯐꯥꯎꯔꯨꯔꯦ꯫ ꯅꯪꯅ ꯍꯥꯏꯔꯤꯕꯗꯨ ꯑꯆꯨꯝꯕꯅꯤ꯫ ꯑꯩꯒꯤ ꯄꯨꯛꯅꯤꯡ ꯑꯁꯤ ꯑꯋꯥꯕ ꯑꯃ ꯑꯣꯏꯔꯦ" ꯍꯥꯏꯔꯛꯈꯤ꯫ ꯋꯥꯗꯨ ꯇꯥꯔꯒ ꯏꯟꯗꯨ ꯀꯧꯕꯤ ꯏꯕꯦꯝꯃꯅ ꯍꯥꯏꯖꯔꯛꯈꯤ, "ꯏꯕꯨꯡꯉꯣꯒꯤ ꯑꯊꯨꯞꯄ ꯂꯩꯇꯕ, ꯑꯃꯛꯄ ꯌꯥꯎꯗꯕ ꯋꯥꯍꯩꯁꯤꯡ ꯑꯗꯨ ꯇꯥꯖꯕꯗ ꯅꯅꯥꯏꯒꯤ ꯄꯨꯛꯅꯤꯡꯁꯤ ꯌꯥꯝꯅ ꯄꯦꯟꯖꯩ꯫ ꯑꯗꯨꯕꯨ ꯅꯅꯥꯏꯅ ꯀꯔꯤꯒꯨꯝꯕ ꯑꯃꯇꯪꯗꯤ ꯅꯤꯖꯒꯦ꯫ ꯃꯁꯤꯕꯨ ꯏꯕꯨꯡꯉꯣꯅ ꯆꯥꯟꯕꯤꯗꯨꯅ ꯅꯅꯥꯏ ꯑꯩꯉꯣꯟꯗ ꯄꯤꯅꯕꯤꯌꯨ" ꯍꯥꯏꯖꯔꯛꯈꯤ꯫ ꯃꯥꯒꯤ ꯋꯥꯍꯩꯗꯨ ꯇꯥꯔꯒ ꯆꯟꯗ꯭ꯔꯀꯥꯟꯇꯅ, "ꯇꯥꯛꯄꯤꯌꯨ ꯔꯥꯖꯀꯨꯃꯥꯔꯤ, ꯑꯩꯒꯤ ꯏꯐꯝꯗꯒꯤ ꯀꯔꯤ ꯄꯥꯝꯕꯤꯕꯒꯦ? ꯑꯩꯅ ꯄꯤꯕ ꯉꯝꯕ ꯄꯣꯠ ꯑꯣꯏꯔꯕꯗꯤ ꯅꯐꯝꯗ ꯆꯤꯡꯅꯗꯅ ꯄꯤꯖꯒꯦ" ꯍꯥꯏꯔꯛꯈꯤ꯫ ꯏꯟꯗꯨꯅ, "ꯑꯗꯨ ꯑꯣꯏꯔꯕꯗꯤ ꯑꯩꯍꯥꯛ ꯏꯀꯥꯏꯕ ꯌꯥꯎꯗꯅ ꯍꯥꯏꯖꯔꯒꯦ꯫ ꯅꯤꯡꯊꯧ ꯍꯥꯏꯕꯁꯤꯗꯤ ꯃꯍꯥꯔꯥꯅꯤ ꯌꯥꯝꯃꯤ꯫ ꯃꯌꯥꯝ ꯑꯗꯨꯒꯤ ꯃꯅꯨꯡꯗ ꯅꯅꯥꯏ ꯑꯩꯕꯨ ꯔꯥꯅꯤ ꯑꯍꯟ ꯑꯣꯏꯍꯟꯕꯤꯌꯨ" ꯍꯥꯏꯔꯒ ꯏꯟꯗꯨ ꯍꯥꯏꯕꯤ ꯏꯕꯦꯝꯃ ꯑꯗꯨꯅ ꯆꯟꯗ꯭ꯔꯀꯥꯟꯇ ꯅꯤꯡꯊꯧꯒꯤ ꯃꯐꯝꯗ ꯈꯨꯔꯨꯝꯖꯔꯛꯈꯤ꯫ ꯃꯗꯨꯗ ꯃꯈꯣꯏ ꯑꯅꯤꯗꯨ ꯏꯀꯥꯏꯔꯞ ꯏꯀꯥꯏꯔꯞ ꯇꯧꯅꯔꯒ ꯅꯣꯛꯃꯤꯟꯅꯈꯤ꯫ ꯆꯟꯗ꯭ꯔꯀꯥꯟꯇꯅ, "ꯅꯪꯅ ꯅꯤꯡꯕ ꯊꯨꯡꯖꯔꯣ" ꯍꯥꯏꯔꯛꯈꯤ꯫ ꯍꯟꯗꯛ ꯍꯤꯡꯆꯥꯕꯒꯤ ꯌꯨꯝꯗ ꯂꯩꯔꯝꯂꯤꯕ ꯅꯨꯄꯤ ꯑꯁꯤ ꯑꯇꯩ ꯀꯅꯥ ꯑꯃ ꯅꯠꯇꯦ, ꯍꯤꯃꯥꯂꯣꯏ ꯆꯤꯡꯈꯣꯡꯗ ꯂꯥꯏ ꯅꯤꯡꯂꯤꯕ ꯃꯨꯅꯤ ꯑꯗꯨꯒꯤ ꯃꯆꯥ ꯏꯕꯦꯝꯃ ꯙꯗ꯭ꯔꯤ ꯍꯥꯏꯕꯤ ꯑꯗꯨꯅꯤ꯫ ꯃꯍꯥꯛꯄꯨ ꯂꯝꯕꯨ ꯀꯧꯕ ꯍꯤꯡꯆꯥꯕ ꯑꯗꯨꯅ ꯌꯦꯡꯂꯒ ꯍꯥꯏꯔꯛꯈꯤ, "ꯏꯕꯦꯝꯃ, ꯍꯧꯖꯤꯛꯇꯤ ꯅꯍꯥꯛꯀꯤ ꯅꯄꯥꯞ ꯀꯣꯛꯆꯅꯕ ꯃꯇꯝ ꯑꯣꯏꯔꯛꯇꯨꯅ ꯅꯍꯥꯛꯄꯨ ꯂꯧꯕ ꯃꯄꯨ ꯂꯥꯛꯂꯦ꯫ ꯑꯗꯨꯅ ꯅꯍꯥꯛ ꯂꯥꯛꯂꯤꯕ ꯅꯤꯡꯊꯧ ꯑꯁꯤꯗ ꯑꯩꯅ ꯗꯥꯟ ꯇꯧꯔꯕꯅꯤ꯫ ꯑꯩꯍꯥꯛ ꯅꯕꯨꯡꯅꯤ ꯍꯥꯏꯅ ꯈꯜꯂꯨ, ꯏꯕꯨꯡꯅ ꯍꯥꯏꯕ ꯏꯜꯂꯨ" ꯍꯥꯏꯔꯛꯈꯤ꯫ ꯆꯟꯗ꯭ꯔꯀꯥꯟꯇ ꯀꯧꯕ ꯅꯤꯡꯊꯧꯅ ꯍꯪꯖꯔꯛꯈꯤ, "ꯃꯍꯥꯛ ꯑꯁꯤꯕꯨ ꯅꯪꯒ ꯄꯣꯛꯃꯤꯟꯅꯕ ꯅꯠꯇꯕ꯭ꯔꯥ?" ꯃꯗꯨꯗ ꯃꯃꯥ ꯑꯗꯨꯅ ꯈꯨꯝꯂꯛꯈꯤ, "ꯏꯕꯨꯡꯉꯣ, ꯃꯍꯥꯛ ꯑꯁꯤ ꯑꯩꯅ ꯄꯣꯛꯆꯕ ꯏꯆꯥ ꯅꯠꯇꯦ, ꯑꯗꯨꯕꯨ ꯍꯧꯖꯤꯛꯇꯤ ꯏꯆꯥ ꯁꯛꯇꯨꯅ ꯂꯩꯃꯤꯟꯅꯔꯕꯅꯤ꯫ ꯏꯃꯥ, ꯃꯔꯝ ꯑꯗꯨ ꯁꯦꯡꯅ ꯇꯝꯒꯦ꯫ ꯅꯈꯣꯏꯅ ꯍꯤꯡꯆꯥꯕꯅꯤ ꯈꯜꯂꯤꯕ ꯑꯩꯒꯤ ꯏꯆꯥ ꯑꯁꯤ ꯍꯤꯡꯆꯥꯕ ꯅꯠꯇꯦ꯫ ꯅꯣꯡꯃ ꯁꯥꯙꯨ ꯂꯝꯕꯣꯏꯕ ꯑꯃ ꯚꯤꯈ꯭ꯌꯥ ꯅꯤꯕ ꯂꯥꯛꯂꯝꯃꯤ꯫ ꯃꯇꯝ ꯑꯗꯨꯗ ꯑꯩꯒꯤ ꯏꯆꯥ ꯑꯁꯤꯒꯤ ꯃꯃꯤꯡ ꯕꯤꯖꯣꯏ ꯀꯧꯔꯝꯃꯤ꯫ ꯃꯍꯥꯛ ꯂꯝꯕꯣꯏꯕꯅ ꯂꯥꯛꯄ ꯃꯇꯝ ꯑꯗꯨꯗ ꯇꯨꯝꯗꯨꯅ ꯂꯩꯔꯝꯃꯤ꯫ ꯁꯥꯙꯨ ꯑꯗꯨꯅ ꯍꯟꯅ ꯍꯟꯅ "ꯀꯅꯥ ꯂꯩꯕꯒꯦ, ꯀꯅꯥ ꯂꯩꯕꯒꯦ? ꯚꯤꯈ꯭ꯌꯥꯔꯤ ꯂꯥꯛꯆꯔꯤ" ꯂꯥꯎꯔꯕꯗ, ꯏꯆꯥꯅ ꯅꯨꯡꯉꯥꯏꯅ ꯇꯨꯝꯈꯤꯕꯅ ꯇꯥꯗ꯭ꯔꯕꯗ, ꯁꯥꯙꯨ ꯑꯗꯨ ꯁꯥꯎꯗꯨꯅ ꯀꯟꯅ ꯂꯥꯎꯗꯨꯅ ꯁꯥꯞ ꯇꯧꯔꯛꯈꯤ꯫ ꯑꯩꯅ ꯑꯁꯨꯛ ꯀꯟꯅ ꯂꯥꯎꯕ ꯑꯁꯤ ꯐꯥꯎꯕ ꯊꯧꯁꯥꯗꯅ ꯇꯨꯝꯗꯨꯅ ꯂꯩꯔꯤꯕ ꯅꯤꯄꯥ ꯅꯍꯥꯛ ꯃꯤꯅꯨꯡꯁꯤ ꯈꯪꯗꯕ ꯃꯤꯁꯛꯅꯤ꯫ ꯑꯗꯨꯅ ꯉꯁꯤꯗꯒꯤ ꯅꯍꯥꯛ ꯍꯤꯡꯆꯥꯕ ꯑꯣꯟꯈ꯭ꯔꯣ ꯍꯥꯏꯔꯛꯄ ꯋꯥꯗꯨ ꯇꯥꯕꯗ, ꯃꯃꯥ ꯑꯣꯏꯕꯤ ꯑꯩꯍꯥꯛ ꯆꯠꯊꯣꯛꯂꯨꯕꯗꯒꯤ ꯍꯟꯖꯤꯜꯂꯛꯄꯗ ꯇꯥꯗꯨꯅ ꯁꯥꯙꯨ ꯑꯗꯨꯕꯨ ꯈꯨꯔꯨꯝꯖꯗꯨꯅ ꯁꯥꯎꯕꯤꯒꯅꯨ ꯍꯥꯏꯖꯔꯤ꯫ ꯃꯥꯒꯤ ꯃꯐꯝꯗ ꯈꯨꯔꯨꯝꯗꯨꯅ ꯇꯨꯝꯂꯤꯕ ꯏꯆꯥꯕꯨ ꯍꯧꯗꯣꯛꯆꯔꯤ꯫ ꯑꯗꯨꯒ ꯏꯃꯥ ꯏꯆꯥ ꯆꯪꯗꯨꯅ ꯁꯥꯙꯨꯒꯤ ꯃꯐꯝꯗ ꯈꯨꯔꯨꯝꯖꯔꯗꯨꯅ ꯍꯥꯏꯖꯔꯤ꯫ ꯏꯆꯥ ꯑꯁꯤꯅꯁꯨ ꯇꯁꯦꯡꯅ ꯇꯨꯝꯈꯤꯕꯅ ꯇꯥꯖꯍꯧꯗꯕꯅꯤ ꯍꯥꯏꯖꯔꯕꯗ, ꯁꯥꯙꯨ ꯂꯝꯕꯣꯏꯕꯗꯨ ꯃꯄꯨꯛꯅꯤꯡꯗꯨ ꯅꯨꯡꯉꯥꯏꯔꯛꯇ꯭ꯔꯤ꯫ ꯃꯍꯥꯛꯅ ꯑꯁꯨꯝꯅ ꯇꯥꯛꯄꯤꯔꯛꯈꯤ, "ꯑꯩꯍꯥꯛ ꯌꯥꯝꯅ ꯅꯤꯡꯉꯝꯂꯛꯇ꯭ꯔꯤ꯫ ꯑꯗꯨꯅ ꯅꯍꯥꯛ ꯉꯁꯤꯗꯒꯤ ꯍꯤꯡꯆꯥꯕ ꯑꯣꯜꯂꯒꯅꯤ꯫ ꯑꯗꯨꯕꯨ ꯍꯤꯃꯥꯂꯣꯏ ꯆꯤꯡꯗ ꯂꯥꯏ ꯅꯤꯡꯂꯤꯕ ꯃꯨꯅꯤ ꯙꯣꯔꯤꯒꯤ ꯃꯆꯥꯅꯨꯄꯤ ꯑꯃ ꯂꯩꯕꯅꯤ꯫ ꯃꯗꯨꯕꯨ ꯅꯍꯥꯛꯅ ꯐꯥꯗꯨꯅ ꯄꯨꯔꯛꯂꯒ ꯅꯆꯟ ꯁꯛꯅ ꯌꯣꯛꯆꯔꯒ ꯅꯪꯒꯤ ꯅꯃꯥꯒꯤ ꯃꯐꯝꯗ ꯁꯤꯟꯅꯔꯝꯂꯒ ꯅꯍꯥꯛ ꯍꯤꯡꯆꯥꯕ ꯑꯣꯟꯗꯨꯅ ꯍꯤꯡꯆꯥꯕꯒꯤ ꯃꯔꯛꯇ ꯇꯤꯟꯈ꯭ꯔꯣ꯫" ꯃꯨꯅꯤ ꯑꯗꯨꯅꯁꯨ ꯃꯆꯥꯅꯨꯄꯤꯕꯨ ꯀꯔꯤꯒꯤ ꯐꯥꯈ꯭ꯔꯤꯕꯅꯣ ꯍꯥꯏꯅ ꯙ꯭ꯌꯥꯟ ꯇꯧꯗꯨꯅ ꯌꯦꯡꯂꯛꯄꯗ, ꯋꯥꯔꯝꯁꯤꯡ ꯑꯁꯤ ꯎꯔꯗꯨꯅ ꯅꯉꯣꯟꯗ ꯁꯥꯞ ꯇꯧꯗꯕ ꯑꯣꯏꯁꯅꯨ꯫ ꯑꯗꯨꯒ ꯑꯃꯅ ꯅꯪꯅ ꯍꯤꯡꯆꯥꯕ ꯑꯣꯟꯗꯨꯅ ꯍꯤꯡꯆꯥꯕ ꯃꯥꯁꯨꯝ ꯀꯧꯕ ꯑꯗꯨꯒ ꯇꯤꯟꯅꯗꯨꯅ ꯂꯩꯔꯕꯗ, ꯃꯥꯁꯨꯝꯅ ꯃꯔꯥꯟꯖꯤ ꯂꯩꯕꯥꯛꯀꯤ ꯔꯥꯖꯀꯨꯃꯥꯔꯤ ꯔꯥꯇꯤꯕꯨ ꯄꯥꯝꯕꯗꯒꯤ ꯂꯥꯟ ꯁꯣꯛꯅꯔꯛꯀꯅꯤ꯫ ꯂꯥꯟ ꯑꯗꯨꯗ ꯆꯟꯗ꯭ꯔꯀꯥꯟꯇ ꯀꯧꯕ ꯅꯤꯡꯊꯧꯒꯤ ꯊꯧꯔꯤ ꯀꯣꯡꯒꯣꯏ ꯌꯥꯏꯑꯣꯏꯕꯤ ꯑꯃꯗꯤ ꯃꯪꯒꯦ ꯊꯦꯡꯒꯨ ꯌꯥꯏꯑꯣꯏꯕꯅ ꯅꯪꯕꯨ ꯐꯥꯗꯨꯅ ꯄꯨꯔꯛꯄ ꯃꯇꯝ ꯑꯗꯨꯅ ꯅꯍꯥꯛꯅ ꯃꯨꯅꯤꯒꯤ ꯃꯆꯥ ꯏꯕꯦꯝꯃ ꯙꯥꯇ꯭ꯔꯤ ꯀꯧꯕꯤ ꯑꯁꯤꯕꯨ ꯃꯉꯣꯟꯗ ꯅꯆꯟ ꯁꯛꯅ ꯗꯥꯟ ꯇꯧꯖꯔꯕ ꯑꯃꯁꯨꯡ ꯆꯟꯗ꯭ꯔꯀꯥꯟꯇ ꯅꯤꯡꯊꯧꯅ ꯃꯥꯕꯨ ꯍꯔꯥꯎꯅ ꯂꯧꯁꯤꯟꯕꯤꯕ ꯃꯇꯝ ꯑꯗꯨꯗ ꯅꯍꯥꯛ ꯍꯤꯡꯆꯥꯕ ꯑꯣꯏꯕꯒꯤ ꯁꯥꯞ ꯑꯗꯨ ꯀꯣꯛꯆꯗꯨꯅ ꯅꯪꯒꯤ ꯍꯥꯟꯅꯒꯤ ꯕꯤꯖꯣꯏ ꯍꯥꯏꯕ ꯃꯤꯗꯨ ꯑꯣꯟꯖꯔꯣ ꯍꯥꯏꯅ ꯑꯃꯨꯛ ꯍꯟꯅ ꯑꯐꯕ ꯕꯣꯔ ꯑꯁꯤ ꯄꯤꯕꯤꯔꯝꯈꯤ꯫ ꯑꯗꯨꯅ ꯅꯈꯣꯏꯅ ꯃꯨꯅꯤ ꯑꯗꯨꯒꯤ ꯃꯐꯝꯗ ꯅꯪꯅ ꯍꯥꯠꯄꯗ ꯁꯤꯌꯨ ꯍꯥꯏꯕ ꯌꯥꯗ꯭ꯔꯕ ꯍꯤꯡꯆꯥꯕ ꯑꯗꯨꯒꯤ ꯃꯔꯝ ꯍꯪꯕꯗ, ꯔꯥꯖꯀꯨꯃꯥꯔꯤ ꯔꯥꯇꯤꯕꯨ ꯍꯥꯟꯅ ꯄꯣꯔꯛꯈꯣ, ꯑꯗꯨꯒ ꯀꯣꯟꯅ ꯃꯔꯝ ꯇꯥꯛꯀꯦ ꯍꯥꯏꯔꯛꯂꯤꯕꯅꯤ꯫ ꯃꯔꯝꯗꯤ ꯔꯥꯖꯀꯨꯃꯥꯔꯤ ꯑꯗꯨꯕꯨ ꯐꯥꯅꯕ ꯑꯃꯗꯤ ꯄꯨꯅꯕ ꯍꯣꯠꯅꯕꯗ ꯍꯤꯡꯆꯥꯕꯁꯤꯡꯒ ꯂꯥꯟ ꯇꯧꯅꯔꯒꯅꯤ꯫ ꯑꯗꯨ ꯑꯣꯏꯔꯕꯗꯤ ꯁꯣꯏꯗꯅꯃꯛ ꯃꯖꯥ ꯏꯕꯦꯝꯃ ꯑꯁꯤ ꯐꯪꯒꯅꯤ ꯈꯟꯗꯨꯅ ꯃꯨꯅꯤꯅ ꯔꯥꯖꯀꯨꯃꯥꯔꯤ ꯔꯥꯇꯤꯕꯨ ꯐꯥꯗꯨꯅ ꯄꯨꯔꯛꯎ ꯍꯥꯏꯔꯤꯕꯅꯤ꯫ ꯃꯍꯥꯛꯁꯨ ꯏꯕꯨꯡꯉꯣ ꯅꯍꯥꯛꯀꯤ ꯔꯥꯅꯤ ꯑꯣꯏꯒꯗꯧꯔꯤꯕꯅꯤ꯫ ꯏꯕꯨꯡꯉꯣꯗꯤ ꯔꯥꯅꯤ ꯑꯍꯨꯝꯅ ꯁꯦꯕꯥ ꯇꯧꯗꯨꯅ ꯅꯨꯡꯉꯥꯏꯅ ꯄꯥꯟꯒꯗꯧꯔꯤꯕꯅꯤ꯫ ꯊꯣꯏꯅ ꯆꯤꯡꯅꯕ ꯂꯩꯕꯤꯒꯅꯨ꯫ ꯑꯩꯒꯤ ꯏꯆꯥꯅꯨꯄꯤ ꯑꯁꯤ ꯏꯕꯨꯡꯉꯣꯒꯤ ꯅꯐꯝꯗ ꯗꯥꯟ ꯇꯧꯖꯔꯕꯅꯤ꯫ ꯃꯥꯕꯨ ꯔꯥꯅꯤ ꯑꯣꯏꯅ ꯂꯧꯁꯤꯟꯕꯤꯌꯨ ꯍꯥꯏꯅ ꯃꯤ ꯑꯣꯜꯂꯕ ꯕꯤꯖꯣꯏ ꯃꯃꯥ ꯃꯆꯥꯅ ꯍꯥꯏꯖꯔꯕꯗ, ꯔꯥꯖꯀꯨꯃꯥꯔꯤ ꯏꯟꯗꯨꯅ ꯃꯕꯨꯡꯉꯣꯗ ꯌꯦꯡꯖꯔꯒ ꯌꯥꯔꯣ ꯍꯥꯏꯕꯒꯤ ꯏꯪꯒꯤꯠ ꯇꯧꯔꯛꯈꯤ꯫ ꯃꯗꯨꯗ ꯆꯟꯗ꯭ꯔꯀꯥꯟꯇ ꯀꯧꯕ ꯅꯤꯡꯊꯧꯅ ꯃꯊꯃꯣꯏꯗꯗꯤ ꯄꯥꯝꯖ ꯄꯥꯝꯖꯅ ꯔꯥꯖꯀꯨꯃꯥꯔꯤ ꯏꯟꯗꯨꯒꯤ ꯃꯃꯥꯡꯗ ꯏꯀꯥꯏꯔꯞ ꯇꯧꯅ ꯃꯨꯅꯤꯒꯤ ꯃꯖꯥ ꯏꯕꯦꯝꯃ ꯙꯥꯇ꯭ꯔꯤꯕꯨ ꯂꯧꯁꯤꯟꯖꯈꯤ꯫ ꯍꯧꯖꯤꯛꯇꯤ ꯍꯤꯡꯆꯥꯕ ꯑꯣꯜꯂꯕ ꯕꯤꯖꯣꯏ ꯃꯤ ꯑꯣꯜꯂꯛꯇꯨꯅ ꯆꯟꯗ꯭ꯔꯀꯥꯟꯇ ꯑꯃꯗꯤ ꯔꯥꯖꯀꯨꯃꯥꯔꯤ ꯏꯟꯗꯨ ꯈꯨꯔꯨꯝꯖꯔꯒ ꯃꯆꯟꯅꯨꯄꯤꯕꯨ ꯁꯤꯟꯅꯖꯔꯛꯂꯦ꯫ ꯑꯗꯨꯒ ꯑꯁꯨꯝꯅ ꯍꯥꯏꯔꯛꯈꯤ, "ꯃꯍꯥꯔꯥꯖ ꯑꯃꯗꯤ ꯃꯍꯥꯔꯥꯅꯤ ꯏꯕꯦꯝꯃ ꯑꯅꯤꯅ ꯐꯠꯇ꯭ꯔꯕ ꯍꯤꯡꯆꯥꯕ ꯃꯥꯁꯨꯝꯕꯨ ꯍꯥꯠꯄꯤꯗꯨꯅ ꯃꯤꯌꯥꯝꯒꯤ ꯑꯋꯥꯕ ꯀꯣꯛꯍꯟꯕꯤꯌꯨ꯫ ꯅꯅꯥꯏ ꯑꯩꯍꯥꯛꯇꯤ ꯑꯃꯨꯛ ꯍꯟꯅ ꯃꯐꯝ ꯑꯗꯨꯗ ꯆꯠꯆꯔꯔꯣꯏ, ꯆꯠꯅꯕꯒꯤ ꯄꯥꯡꯒꯜꯁꯨ ꯂꯩꯈꯤꯗ꯭ꯔꯦ꯫ ꯑꯗꯨꯅ ꯅꯅꯥꯏ ꯂꯩꯖꯍꯧꯔꯒꯦ" ꯍꯥꯏꯗꯨꯅ ꯈꯨꯔꯨꯝꯖꯔꯛꯈꯤ꯫ ꯍꯧꯖꯤꯛ ꯃꯈꯣꯏ ꯑꯍꯨꯝ ꯑꯃꯨꯛ ꯍꯟꯅ ꯃꯤꯔꯥꯟꯗꯤ ꯀꯣꯅꯨꯡ ꯌꯧꯅ ꯗꯣꯂꯥꯏ ꯑꯄꯥꯏꯕꯤꯗ ꯇꯣꯡꯗꯨꯅ ꯂꯥꯛꯂꯦ꯫ ꯃꯈꯣꯏ ꯅꯨꯄꯤ ꯑꯅꯤ ꯑꯗꯨ ꯅꯤꯡꯊꯧ ꯀꯣꯅꯨꯡꯗ ꯊꯝꯗꯨꯅ ꯆꯥꯃꯤꯟ ꯊꯛꯃꯤꯟꯅꯔꯦ꯫ ꯃꯗꯨꯗ ꯅꯤꯡꯊꯧ ꯑꯗꯨꯅ ꯍꯪꯂꯛꯈꯤ, "ꯏꯕꯨꯡꯉꯣ ꯏꯕꯦꯝꯃ, ꯅꯈꯣꯏ ꯑꯅꯤꯕꯨ ꯎꯗꯕꯗ ꯑꯩꯗꯤ ꯊꯋꯥꯏ ꯌꯥꯝꯅ ꯋꯥꯔꯨꯔꯦ꯫ ꯑꯗꯨꯕꯨ ꯑꯃꯨꯛ ꯍꯟꯅ ꯂꯦꯡꯕꯤꯔꯛꯇꯨꯅ ꯎꯖꯕ ꯑꯁꯤꯗ ꯏꯄꯥꯒꯤ ꯊꯋꯥꯏ ꯑꯁꯤ ꯁꯤꯔꯔꯣꯏ ꯍꯥꯏꯅ ꯈꯜꯂꯤ" ꯍꯥꯏꯔꯛꯈꯤ꯫ ꯅꯤꯡꯊꯧ ꯑꯗꯨꯒꯤ ꯋꯥꯗꯨ ꯇꯥꯔꯒ ꯔꯥꯖꯀꯨꯃꯥꯔꯤ ꯏꯟꯗꯨ ꯀꯧꯕꯤ ꯑꯗꯨꯅ ꯋꯥꯔꯤ ꯄꯨꯝꯅꯃꯛ ꯆꯤꯠꯊꯕ ꯇꯧꯗꯅ ꯍꯤꯡꯆꯥꯕ ꯂꯝꯕꯨ ꯂꯝꯕꯥ ꯇꯧꯕ ꯑꯃꯗꯤ ꯃꯥꯅ ꯃꯊ꯭ꯋꯥꯏ ꯀꯟꯕꯤꯌꯨ, ꯏꯅꯤꯡꯊꯧꯒꯤ ꯄꯣꯠ ꯑꯃ ꯃꯉꯣꯟꯗ ꯂꯩ, ꯃꯗꯨ ꯑꯩꯈꯣꯏꯒꯤ ꯏꯕꯨꯡꯉꯣꯗ ꯀꯠꯆꯒꯦ ꯍꯥꯏꯅ ꯍꯟꯅ ꯍꯟꯅ ꯍꯥꯏꯖꯔꯕꯗ, ꯑꯩꯈꯣꯏꯒꯤ ꯃꯍꯥꯔꯥꯖꯒ ꯂꯣꯏꯅꯅ ꯃꯥꯒꯤ ꯃꯌꯨꯝꯗ ꯆꯠꯇꯨꯅ ꯃꯃꯥ ꯑꯗꯨꯅ ꯍꯧꯈꯤꯕ ꯊꯣꯛꯈꯤꯕ ꯋꯥꯔꯤ ꯃꯌꯥꯝ ꯑꯃ ꯂꯤꯕꯤꯗꯨꯅ, "ꯏꯕꯦꯝꯃ ꯙꯥꯇ꯭ꯔꯤ ꯀꯧꯕꯤ ꯃꯨꯅꯤꯒꯤ ꯃꯆꯥ ꯏꯕꯦꯝꯃ ꯑꯁꯤꯕꯨ ꯑꯩꯈꯣꯏꯒꯤ ꯏꯅꯤꯡꯊꯧ ꯑꯁꯤꯗ ꯀꯠꯆꯔꯛꯈꯤ꯫ ꯑꯩꯅ ꯌꯥꯝꯅ ꯍꯔꯥꯎꯅ ꯏꯅꯥꯎ ꯌꯥꯏꯃ ꯑꯣꯏꯅ ꯂꯧꯁꯤꯟꯖꯗꯨꯅ ꯑꯩꯈꯣꯏ ꯑꯍꯨꯝ ꯂꯥꯛꯃꯤꯟꯅꯖꯔꯤꯕ ꯑꯁꯤꯅꯤ꯫ ꯍꯧꯖꯤꯛꯇꯤ ꯃꯥꯁꯨꯝ ꯍꯥꯏꯕ ꯍꯤꯡꯆꯥꯕ ꯑꯗꯨ ꯅꯠꯇꯕ ꯀꯔꯝꯕ ꯍꯤꯡꯆꯥꯕ ꯂꯩꯔꯝꯈꯤꯒꯗꯒꯦ? ꯑꯩꯈꯣꯏ ꯆꯥꯛ ꯏꯁꯤꯡ ꯆꯥꯗꯨꯅ ꯂꯩꯔꯁꯤ꯫ ꯃꯈꯣꯏꯅ ꯂꯥꯛꯄꯒ ꯊꯦꯡꯅꯅꯕ ꯊꯧꯔꯥꯡ ꯇꯧꯗꯨꯅ ꯂꯩꯔꯁꯤ" ꯍꯥꯏꯔꯛꯈꯤ꯫ ꯃꯥꯒꯤ ꯋꯥꯗꯨ ꯇꯥꯔꯒ ꯅꯤꯡꯊꯧ ꯑꯁꯤꯅ, "ꯑꯩꯒꯤ ꯏꯆꯥ ꯑꯁꯤ ꯉꯔꯥꯡꯅ ꯏꯕꯨꯡꯉꯣ ꯑꯁꯤꯒꯤ ꯃꯐꯝꯗ ꯀꯠꯆꯍꯧꯔꯕꯁꯨ ꯐꯒꯗꯧꯕꯅꯤ꯫ ꯍꯧꯖꯤꯛꯇꯤ ꯃꯨꯅꯤꯒꯤ ꯃꯆꯥ ꯑꯁꯤꯅ ꯔꯥꯅꯤ ꯌꯥꯏꯃ ꯑꯃꯨꯛ ꯑꯣꯏꯈꯤꯕ ꯇꯥꯔꯦꯗꯣ" ꯈꯜꯂꯛꯈꯤ꯫ ꯑꯗꯨꯒ ꯔꯥꯖꯀꯨꯃꯥꯔꯤ ꯔꯥꯇꯤ ꯀꯧꯕꯤ ꯏꯕꯦꯝꯃ ꯑꯁꯤꯁꯨ ꯍꯤꯡꯆꯥꯕꯕꯨ ꯀꯤꯕꯗꯒꯤ ꯅꯍꯥꯟ ꯃꯈꯩ ꯀꯣꯅꯨꯡꯗꯒꯤ ꯍꯦꯟꯗꯣꯛꯇꯨꯅ ꯂꯩꯕ ꯃꯔꯝꯅ ꯇꯨꯐꯛ ꯇꯨꯐꯥꯏ ꯆꯠꯅ ꯂꯩ꯫ ꯃꯍꯥꯛꯅ ꯊꯣꯛꯂꯛꯇꯨꯅ ꯔꯥꯖꯀꯨꯃꯥꯔꯤ ꯏꯟꯗꯨ ꯑꯃꯗꯤ ꯃꯨꯅꯤꯒꯤ ꯃꯆꯥ ꯏꯕꯦꯝꯃ ꯙꯥꯇ꯭ꯔꯤꯗ ꯈꯨꯔꯨꯝꯖꯗꯨꯅ ꯀꯣꯅꯨꯡꯗ ꯆꯪꯃꯤꯟꯅꯗꯨꯅ ꯆꯥꯃꯤꯟ ꯊꯛꯃꯤꯟꯅꯈꯤ꯫ ꯏꯟꯗꯨ ꯀꯧꯕꯤ ꯏꯕꯦꯝꯃ ꯑꯗꯨꯅꯗꯤ ꯕꯤꯖꯣꯏꯒꯤ ꯃꯃꯥꯅ ꯍꯥꯏꯔꯛꯄ, "ꯅꯈꯣꯏ ꯔꯥꯅꯤ ꯑꯍꯨꯝꯅ ꯁꯦꯕꯥ ꯇꯧꯒꯅꯤ" ꯍꯥꯏꯕꯗꯨ ꯅꯤꯡꯁꯤꯡꯂꯒ ꯃꯥꯕꯨ ꯃꯨꯟꯅ ꯌꯦꯡꯉꯤ꯫ ꯃꯍꯥꯛ ꯑꯁꯤꯁꯨ ꯑꯩꯒꯤ ꯏꯅꯥꯎꯅꯨꯄꯤ ꯑꯇꯣꯝꯕꯤ ꯑꯣꯏꯒꯗꯧꯔꯤꯕꯅꯤ ꯈꯟꯗꯨꯅ ꯃꯄꯨꯛꯅꯤꯡꯗ ꯑꯁꯨꯝꯅ ꯈꯜꯂꯛꯈꯤ, "ꯃꯇꯤꯛ ꯃꯒꯨꯟ ꯂꯩꯕ ꯍꯥꯏꯕꯁꯤꯗꯤ ꯅꯨꯄꯤꯗꯤ ꯌꯥꯝꯈ꯭ꯔꯕ ꯄꯣꯠꯅꯤ꯫ ꯑꯩꯒꯨꯝꯅ ꯃꯈꯣꯏꯁꯨ ꯄꯥꯝꯂꯤꯕꯅꯤ"꯫ ꯑꯁꯨꯝ ꯈꯟꯗꯨꯅ ꯃꯄꯨꯛꯅꯤꯡꯗꯨ ꯅꯣꯛꯅꯤꯡꯕ ꯐꯥꯎꯔꯛꯈꯤ꯫ ꯃꯥꯁꯨꯝ ꯀꯧꯕ ꯍꯤꯡꯆꯥꯕ ꯑꯗꯨꯅ, "ꯀꯔꯤꯅꯣ ꯑꯩꯒꯤ ꯑꯀꯟꯕ ꯂꯝꯕꯨꯅ ꯍꯧꯖꯤꯛ ꯐꯥꯎꯕ ꯂꯥꯟ ꯆꯠꯈ꯭ꯔꯒ ꯍꯜꯂꯛꯇ꯭ꯔꯤꯕ ꯑꯁꯤꯕꯨ? ꯃꯍꯥꯛ ꯁꯤꯈ꯭ꯔꯕ꯭ꯔꯥ? ꯅꯠꯇ꯭ꯔꯒ ꯀꯔꯤ ꯇꯧꯔꯤꯕꯅꯣ? ꯀꯔꯤ ꯑꯃꯠꯇ ꯈꯪꯈꯤꯗ꯭ꯔꯦ" ꯈꯟꯗꯨꯅ ꯃꯅꯥꯎ ꯅꯤꯄꯥ ꯗꯝꯃ ꯀꯧꯕꯗ ꯌꯥꯊꯪ ꯄꯤꯔꯛꯈꯤ꯫ "ꯍꯧꯖꯤꯛꯃꯛ ꯅꯍꯥꯛ ꯆꯠꯇꯨꯅ ꯔꯥꯇꯤꯕꯨ ꯐꯥꯗꯨꯅ ꯄꯨꯔꯛꯎ꯫ ꯃꯗꯨꯗ ꯑꯌꯦꯠꯄ ꯈꯨꯗꯤꯡꯃꯛ ꯂꯣꯏꯅ ꯍꯥꯠꯂꯝꯃꯨ" ꯍꯥꯏꯔꯕꯗ, ꯗꯝꯃ ꯀꯧꯕ ꯍꯤꯡꯆꯥꯕꯅ, "ꯐꯅꯗꯨꯝ ꯐꯔꯦ, ꯑꯩꯅ ꯃꯤ ꯆꯥꯅꯤꯡꯗꯨꯅ ꯂꯩꯕꯁꯤꯒ ꯄꯤꯔꯛꯏꯕ ꯌꯥꯊꯪ ꯑꯁꯤꯒ ꯐꯅꯗꯨꯝ ꯐꯔꯦ" ꯈꯟꯗꯨꯅ ꯅꯤꯡꯊꯧꯒꯤ ꯃꯄꯥꯟ ꯀꯥꯡꯖꯩꯕꯨꯡꯗꯒꯤ ꯑꯁꯨꯝꯅ ꯂꯥꯎꯔꯛꯈꯤ, "ꯍꯥꯏ ꯍꯥꯏ, ꯃꯔꯥꯟꯗꯤ ꯂꯩꯕꯥꯛꯀꯤ ꯅꯤꯡꯊꯧ, ꯅꯍꯥꯛ ꯁꯤꯅꯤꯡꯗ꯭ꯔꯕꯗꯤ ꯍꯧꯖꯤꯛꯃꯛ ꯅꯆꯥ ꯏꯕꯦꯝꯃ ꯔꯥꯇꯤꯕꯨ ꯄꯨꯊꯣꯛꯇꯨꯅ ꯑꯩꯒꯤ ꯅꯤꯡꯊꯧ ꯃꯥꯁꯨꯝꯗ ꯀꯠꯆꯧ, ꯅꯠꯇ꯭ꯔꯕꯗꯤ ꯅꯪꯒꯤ ꯂꯩꯕꯥꯛꯀꯤ ꯃꯤ ꯑꯃꯠꯇ ꯈꯥꯛꯇꯅ ꯍꯥꯠꯂꯒꯅꯤ" ꯍꯥꯏꯔꯛꯂꯕꯗ, ꯆꯟꯗ꯭ꯔꯀꯥꯟꯇꯒꯤ ꯊꯝꯂꯤꯕ ꯊꯧꯔꯤ ꯑꯃꯗꯤ ꯊꯦꯡꯒꯨꯅ ꯄꯥꯏꯁꯤꯜꯂꯛꯇꯨꯅ ꯃꯥꯕꯨ ꯊꯧꯔꯤꯅ ꯄꯨꯜꯂꯦ꯫ ꯊꯦꯡꯒꯨꯅ ꯐꯨꯔꯦ꯫ ꯍꯤꯡꯆꯥꯕ ꯗꯝꯃ ꯀꯧꯕꯅ ꯀꯔꯤꯅꯣ ꯃꯁꯛꯁꯨ ꯎꯗꯅ ꯑꯩꯕꯨ ꯐꯥꯔꯦ, ꯑꯗꯨꯒ ꯃꯁꯛ ꯎꯗꯕ ꯑꯃꯅ ꯄꯪꯐꯨꯗ ꯐꯨꯔꯤꯕ ꯑꯁꯤꯕꯨ ꯈꯟꯗꯨꯅ ꯂꯥꯎꯔꯛꯈꯤ꯫ "ꯍꯥꯏ ꯃꯔꯥꯟꯗꯤꯒꯤ ꯅꯤꯡꯊꯧ, ꯅꯪꯒꯤ ꯑꯁꯤꯕꯨ ꯆꯨꯝꯂꯤꯕ꯭ꯔꯥ? ꯀꯔꯤꯒꯤꯅꯣ ꯅꯁꯛꯁꯨ ꯎꯍꯟꯗꯅ ꯑꯩꯕꯨ ꯐꯥꯔꯒ ꯐꯨꯔꯤꯕ? ꯅꯍꯥꯛ ꯁꯣꯏꯗꯅ ꯗꯣꯁ ꯐꯪꯒꯅꯤ꯫ ꯂꯥꯟ ꯇꯧꯅꯕꯕꯨ ꯑꯗꯨꯝꯅ ꯇꯧꯕ ꯍꯧꯅꯕ꯭ꯔꯥ? ꯅꯁꯛꯀ ꯏꯁꯛꯀ ꯎꯅꯔꯒ ꯑꯉꯝ ꯑꯉꯝꯕ ꯍꯥꯠꯅꯕ ꯇꯥꯕꯅꯤ꯫ ꯃꯗꯨꯗꯤ ꯅꯠꯇꯅ ꯃꯁꯛ ꯎꯍꯟꯗꯅ ꯐꯥꯗꯨꯅ ꯐꯨꯔꯦ꯫ ꯅꯪꯒꯤ ꯂꯥꯟ ꯃꯑꯣꯡ ꯑꯁꯤꯗꯤ ꯄꯥꯡꯗꯕꯒꯤ ꯃꯑꯣꯡ ꯃꯥꯜꯂꯤ꯫ ꯅꯪꯅ ꯂꯣꯟꯐꯨ ꯇꯧꯔꯒ ꯑꯀꯟꯕ ꯁꯛꯀꯗꯧꯔꯤꯕ꯭ꯔꯥ ꯍꯥꯏꯅ ꯍꯟꯅ ꯍꯟꯅ ꯂꯥꯎꯖꯔꯕꯁꯨ ꯍꯦꯟꯅ ꯍꯦꯟꯅ ꯐꯨꯖꯤꯜꯂꯛꯂꯦ꯫ ꯗꯝꯃ ꯎꯄꯥꯏ ꯂꯩꯇ꯭ꯔꯦ꯫ ꯃꯍꯥꯛ ꯉꯥꯡꯅ ꯉꯥꯡꯅ ꯁꯤꯔꯦ꯫ ꯑꯁꯣꯝꯗꯅ ꯃꯌꯥꯝꯕ ꯃꯁꯨꯝꯅ ꯃꯅꯥꯎ ꯅꯤꯄꯥ ꯀꯟꯕ ꯆꯠꯈ꯭ꯔꯦ꯫ ꯃꯍꯥꯛꯅ ꯁꯣꯏꯗꯅ ꯔꯥꯇꯤ ꯀꯧꯕꯤ ꯔꯥꯖꯀꯩꯅꯥꯕꯨ ꯄꯨꯔꯛꯂꯒꯅꯤ ꯈꯟꯗꯨꯅ ꯂꯩꯔꯤ꯫ ꯑꯗꯨꯕꯨ ꯃꯅꯥꯎ ꯅꯤꯄꯥꯗꯨ ꯍꯜꯂꯛꯇ꯭ꯔꯕꯗ ꯃꯍꯥꯛ ꯃꯄꯨꯛꯅꯤꯡꯗꯨ ꯌꯥꯝꯅ ꯋꯥꯔꯦ꯫ ꯃꯍꯥꯛꯅ ꯈꯜꯂꯤ, "ꯀꯔꯤꯅꯣ ꯑꯩꯅ ꯊꯥꯈꯤꯕ ꯑꯀꯟꯕ ꯑꯃꯠꯇꯁꯨ ꯍꯜꯂꯛꯄ ꯂꯩꯇꯦ꯫ ꯃꯈꯣꯏ ꯂꯣꯏꯅꯃꯛ ꯅꯤꯡꯊꯧ ꯑꯗꯨꯅ ꯍꯥꯠꯈꯤꯕ ꯇꯥꯔꯦ꯫ ꯍꯧꯖꯤꯛꯇꯤ ꯑꯩꯍꯥꯛ ꯃꯈꯣꯏ ꯃꯌꯥꯝꯒꯤ ꯈꯣꯡꯒꯨꯜ ꯂꯤꯕ ꯆꯠꯂꯒꯦ" ꯈꯟꯗꯨꯅ ꯃꯍꯥꯛ ꯂꯥꯛꯂꯦ꯫ ꯃꯗꯨꯗ ꯅꯤꯡꯊꯧꯒꯤ ꯃꯄꯥꯜ ꯀꯥꯡꯖꯩꯕꯨꯡꯗ ꯍꯤꯡꯆꯥꯕ ꯃꯌꯥꯝꯗꯨ ꯁꯤꯗꯨꯅ ꯂꯩꯔꯤꯕꯗꯨ ꯎꯔꯒ ꯃꯁꯨꯝ ꯀꯧꯕ ꯍꯤꯡꯆꯥꯕꯗꯨ ꯃꯅꯥꯎ ꯅꯤꯄꯥꯕꯨ ꯀꯧꯔꯒ ꯀꯞꯂꯛꯂꯤ꯫ "ꯑꯀꯟꯕ, ꯅꯍꯥꯛ ꯂꯩꯇ꯭ꯔꯕꯗꯤ ꯅꯌꯥꯝꯕ ꯑꯩꯗꯤ ꯀꯔꯝꯅ ꯂꯩꯍꯧꯒꯅꯤ? ꯐꯔꯦ, ꯑꯩꯍꯥꯛꯁꯨ ꯉꯝꯂꯒꯅ ꯌꯦꯛꯅꯕ ꯄꯨꯝꯅꯃꯛ ꯍꯥꯠꯇꯨꯅ ꯅꯈꯣꯏ ꯄꯨꯝꯅꯃꯛꯀꯤ ꯂꯃꯟ ꯁꯤꯡꯒꯦ꯫ ꯉꯝꯗ꯭ꯔꯒ ꯅꯈꯣꯏꯒꯤ ꯅꯇꯨꯡ ꯏꯟꯗꯨꯅ ꯁꯤꯔꯒꯅꯤ" ꯍꯥꯏꯔꯝꯂꯒ ꯑꯁꯨꯝꯅ ꯂꯥꯎꯔꯛꯈꯤ꯫ "ꯃꯔꯥꯟꯗꯤ ꯂꯩꯕꯥꯛꯇ ꯂꯩꯔꯤꯕ ꯑꯩꯒꯤ ꯅꯨꯡꯁꯤꯔꯕ ꯃꯔꯨꯞ ꯃꯄꯥꯡꯁꯤꯡꯕꯨ ꯍꯥꯠꯈꯤꯕ ꯅꯍꯥꯛ ꯊꯣꯔꯛꯎ꯫ ꯑꯩꯒ ꯂꯝꯕꯥ ꯇꯧꯁꯤ꯫ ꯅꯈꯣꯏꯅ ꯉꯝꯂꯒ ꯑꯩꯕꯨ ꯍꯥꯠꯂꯨ, ꯑꯩꯅ ꯉꯝꯂꯒ ꯃꯔꯥꯟꯗꯤ ꯍꯥꯏꯕ ꯂꯩꯕꯥꯛ ꯑꯁꯤꯗ ꯂꯩꯔꯤꯕ ꯅꯈꯣꯏ ꯑꯃꯠꯇ ꯈꯥꯛꯇꯅ ꯍꯥꯠꯀꯅꯤ" ꯂꯥꯎꯔꯛꯂꯤ꯫ ꯃꯥꯒꯤ ꯑꯁꯥꯎꯕ ꯋꯥꯉꯥꯡꯗꯨ ꯇꯥꯔꯒ ꯆꯟꯗ꯭ꯔꯀꯥꯟꯇꯒꯤ ꯊꯧꯔꯤ ꯑꯃꯁꯨꯡ ꯊꯦꯡꯒꯨ ꯑꯗꯨꯅ ꯄꯥꯏꯁꯤꯜꯂꯛꯇꯨꯅ ꯊꯧꯔꯤ ꯑꯗꯨꯅ ꯃꯥꯕꯨ ꯄꯨꯜꯂꯤ꯫ ꯊꯦꯡꯒꯨ ꯑꯗꯨꯅ ꯃꯥꯕꯨ ꯍꯟꯅ ꯍꯟꯅ ꯐꯨꯔꯛꯂꯤ꯫ ꯍꯤꯡꯆꯥꯕ ꯃꯁꯨꯝ ꯁꯤꯕ ꯉꯝꯗꯅ ꯂꯩꯔꯦ꯫ ꯃꯥꯒꯤ ꯃꯆꯤꯟꯗ "ꯔꯥꯇꯤ, ꯔꯥꯇꯤ" ꯍꯥꯏꯅ ꯁꯣꯟꯗꯨꯅ ꯂꯩꯔꯦ꯫ ꯃꯍꯥꯛꯀꯤ ꯃꯇꯧ ꯑꯗꯨꯗ ꯆꯟꯗ꯭ꯔꯀꯥꯟꯇ ꯀꯧꯕ ꯅꯤꯡꯊꯧꯅ ꯃꯔꯥꯟꯗꯤ ꯂꯩꯕꯥꯛꯀꯤ ꯅꯤꯡꯊꯧꯕꯨ ꯌꯦꯡꯂꯒ ꯍꯥꯏꯖꯔꯛꯈꯤ, "ꯏꯅꯤꯡꯊꯧ ꯏꯕꯨꯡꯉꯣ, ꯅꯅꯥꯏꯅ ꯀꯔꯤꯒꯨꯝꯕ ꯑꯃꯠꯇ ꯍꯥꯏꯖꯒꯦ꯫ ꯃꯍꯥꯛꯀꯤ ꯃꯇꯧ ꯑꯁꯤ ꯑꯩꯗꯤ ꯌꯦꯡꯕ ꯉꯝꯖꯗ꯭ꯔꯦ꯫ ꯃꯍꯥꯛꯅ ꯑꯁꯨꯛꯀꯤ ꯃꯇꯤꯛ ꯔꯥꯇꯤ ꯀꯧꯕꯤ ꯔꯥꯖ ꯀꯩꯅꯥꯕꯨ ꯅꯨꯡꯁꯤꯖꯩ꯫ ꯑꯗꯨꯅ ꯏꯕꯦꯝꯃꯕꯨ ꯑꯃꯨꯛꯇꯪ ꯄꯨꯊꯣꯛꯄꯤꯔꯒ ꯃꯥꯒꯤ ꯃꯃꯤꯠꯇ ꯑꯃꯨꯛꯇꯪ ꯎꯍꯟꯕꯤꯔꯒ ꯃꯥꯅ ꯅꯤꯡꯖꯔꯤꯕ ꯑꯁꯤꯃꯇꯪ ꯊꯨꯡꯍꯟꯕꯤꯔꯁꯤ" ꯍꯥꯏꯔꯛꯈꯤ꯫ ꯃꯗꯨꯗ ꯃꯔꯥꯟꯗꯤ ꯂꯩꯕꯥꯛꯀꯤ ꯅꯤꯡꯊꯧ ꯑꯗꯨꯅ ꯆꯟꯗ꯭ꯔꯀꯥꯟꯇ ꯌꯦꯡꯂꯒ ꯍꯥꯏꯔꯛꯈꯤ, "ꯏꯕꯨꯡꯉꯣ, ꯑꯩꯒꯤ ꯏꯆꯥꯅꯨꯄꯤ ꯔꯥꯇꯤ ꯑꯁꯤ ꯏꯕꯨꯡꯉꯣꯒꯤ ꯅꯐꯝꯗ ꯀꯠꯆꯒꯦ ꯈꯟꯖꯈ꯭ꯔꯦ꯫ ꯑꯗꯨꯕꯨ ꯏꯕꯨꯡꯉꯣꯅ ꯍꯥꯏꯕꯤꯔꯤꯕ ꯍꯤꯡꯆꯥꯕ ꯑꯁꯤ ꯁꯤꯕ ꯉꯝꯗ꯭ꯔꯦ꯫ ꯏꯆꯥꯅꯨꯄꯤꯒꯤ ꯃꯁꯛ ꯑꯃꯨꯛꯇꯪ ꯎꯍꯜꯂꯒ ꯁꯤꯍꯟꯁꯤ ꯍꯥꯏꯔꯤꯕꯗꯨ ꯗꯣꯁ ꯂꯩꯔꯣꯏꯗ꯭ꯔꯥ?" ꯍꯪꯖꯔꯛꯈꯤ꯫ ꯃꯗꯨꯗ ꯆꯟꯗ꯭ꯔꯀꯥꯟꯇ ꯀꯧꯕ ꯅꯤꯡꯊꯧꯅ, "ꯏꯅꯤꯡꯊꯧ ꯏꯕꯨꯡꯉꯣ, ꯇꯥꯏꯕꯪꯒꯤ ꯅꯨꯡꯁꯤꯕ ꯍꯥꯏꯕꯁꯤꯗꯒꯤ ꯍꯦꯟꯕ ꯙꯔꯃ ꯑꯃ ꯂꯩꯇꯦ꯫ ꯑꯩꯈꯣꯏꯅ ꯃꯥꯅ ꯅꯤꯡꯖꯔꯤꯕ, ꯅꯨꯡꯁꯤꯖꯔꯤꯕ ꯃꯍꯥꯛꯄꯨ ꯎꯍꯟꯗꯨꯅ ꯃꯅꯤꯡ ꯊꯨꯡꯍꯟꯈꯤꯕꯅ ꯑꯩꯈꯣꯏꯒꯤ ꯑꯊꯣꯏꯕ ꯙꯔꯃ ꯈꯪꯕ ꯍꯥꯏꯕꯗꯨ ꯑꯣꯏꯒꯗꯧꯔꯤꯕꯅꯤ꯫ ꯃꯗꯨꯅ ꯂꯥꯟꯉꯝꯗ꯭ꯔꯕ ꯁꯪꯁꯥꯔ ꯑꯁꯤꯗꯒꯤ ꯂꯥꯟꯊꯣꯛꯆꯗꯨꯅ ꯏꯁꯣꯔꯒꯤ ꯅꯥꯛꯇ ꯌꯧꯖꯒꯗꯧꯔꯤꯕꯅꯤ꯫ ꯑꯩꯈꯣꯏꯁꯨ ꯖꯤꯕꯁꯤꯡꯒꯤ ꯅꯨꯡꯁꯤꯕꯒꯤ ꯃꯁꯛ ꯈꯪꯕ ꯃꯤꯁꯛ ꯍꯥꯏꯕꯗꯨ ꯑꯣꯏꯒꯗꯧꯔꯤꯕꯅꯤ" ꯍꯥꯏꯔꯛꯈꯤ꯫ ꯃꯄꯥ ꯅꯤꯡꯊꯧ ꯑꯗꯨꯅ ꯑꯃꯨꯛ ꯍꯥꯏꯔꯛꯈꯤ, "ꯑꯗꯨ ꯑꯣꯏꯔꯕꯗꯤ ꯅꯪꯒꯤ ꯅꯐꯝꯗ ꯑꯩꯒꯤ ꯏꯆꯥꯅꯨꯄꯤ ꯑꯁꯤ ꯄꯤꯔꯕꯅꯤ꯫ ꯑꯗꯨꯅ ꯅꯍꯥꯛꯅ ꯃꯄꯨꯔꯣꯏꯕ ꯑꯃ ꯑꯣꯏꯅ ꯏꯆꯥꯅꯨꯄꯤꯗ ꯌꯥꯊꯪ ꯄꯤꯗꯨꯅ ꯍꯤꯡꯆꯥꯕꯒꯤ ꯃꯥꯡꯗ ꯂꯦꯞꯍꯜꯂꯨ꯫ ꯑꯗꯨ ꯑꯣꯏꯔꯕꯗꯤ ꯃꯍꯥꯛꯁꯨ ꯃꯄꯨꯔꯣꯏꯕꯒꯤ ꯌꯥꯊꯪ ꯉꯥꯛꯆꯕꯤ ꯑꯣꯏꯗꯨꯅ ꯗꯣꯁ ꯂꯩꯔꯣꯏꯗ꯭ꯔꯥ ꯍꯥꯏꯅ ꯏꯄꯥꯅ ꯈꯜꯂꯤ" ꯍꯥꯏꯔꯛꯂꯤ꯫ ꯅꯤꯡꯊꯧꯒꯤ ꯋꯥꯗꯨ ꯇꯥꯔꯒ ꯆꯟꯗ꯭ꯔꯀꯥꯟꯇꯅ ꯃꯅꯥꯏ ꯑꯃꯗ ꯑꯁꯨꯝꯅ ꯍꯥꯏꯔꯛꯈꯤ, "ꯅꯍꯥꯛꯅ ꯔꯥꯖꯀꯨꯃꯥꯔꯤꯕꯨ ꯑꯩꯒꯤ ꯅꯥꯛꯇ ꯑꯃꯨꯛꯇ ꯂꯥꯛꯄꯤꯌꯨ ꯍꯥꯏꯔꯨꯁꯨ꯫" ꯃꯅꯥꯏ ꯑꯗꯨꯅ ꯔꯥꯇꯤ ꯀꯧꯕꯤ ꯏꯕꯦꯝꯃ ꯑꯗꯨꯒꯤ ꯅꯥꯛꯇ ꯆꯪꯖꯔꯒ ꯅꯤꯡꯊꯧ ꯆꯟꯗ꯭ꯔꯀꯥꯟꯇꯅ ꯂꯥꯛꯎ ꯍꯥꯏꯔꯨꯔꯦ꯫ ꯃꯗꯨꯗ ꯔꯥꯇꯤ ꯀꯧꯕꯤ ꯔꯥꯖꯀꯨꯃꯥꯔꯤꯅ ꯈꯟꯈꯤ, "ꯑꯩꯕꯨ ꯂꯥꯛꯎ ꯍꯥꯏꯔꯤꯕꯁꯤ ꯀꯔꯤ ꯃꯔꯝꯒꯤꯅꯣ? ꯍꯤꯡꯆꯥꯕ ꯑꯗꯨꯅ ꯉꯝꯗꯨꯅ ꯑꯩꯕꯨ ꯃꯥꯒꯤ ꯔꯥꯅꯤ ꯑꯣꯏꯌꯨ ꯍꯥꯏꯔꯛꯂꯕꯗꯤ ꯑꯩꯍꯥꯛ ꯈꯨꯗꯛꯇ ꯊꯋꯥꯏ ꯑꯁꯤ ꯊꯥꯗꯣꯛꯈ꯭ꯔꯒꯦ" ꯈꯟꯗꯨꯅ ꯐꯤꯔꯩꯗ ꯁꯨꯔꯤ ꯑꯃ ꯌꯦꯞꯂꯒ ꯃꯅꯥꯏ ꯅꯨꯄꯤ ꯈꯔꯒ ꯂꯣꯏꯅꯅ ꯅꯤꯡꯊꯧ ꯆꯟꯗ꯭ꯔꯀꯥꯟꯇꯒꯤ ꯃꯅꯥꯛꯇ ꯆꯪꯁꯤꯟꯖꯔꯛꯇꯨꯅ, "ꯏꯅꯤꯡꯊꯧ, ꯅꯅꯥꯏꯗ ꯀꯔꯤ ꯇꯥꯛꯄꯤꯒꯗꯧꯔꯤꯕꯅꯣ?" ꯍꯥꯏꯗꯨꯅ ꯈꯨꯔꯨꯝꯖꯔꯛꯈꯤ꯫ ꯃꯗꯨꯗ ꯆꯟꯗ꯭ꯔꯀꯥꯟꯇ ꯀꯧꯕ ꯅꯤꯡꯊꯧꯅ, "ꯏꯕꯦꯝꯃ ꯑꯇꯩꯒꯤ ꯅꯠꯇꯦ, ꯍꯤꯡꯆꯥꯕ ꯃꯥꯁꯨꯝ ꯍꯥꯏꯕꯁꯤꯅ ꯏꯕꯦꯝꯃꯕꯨ ꯑꯁꯨꯛꯀꯤ ꯃꯇꯤꯛ ꯅꯨꯡꯁꯤꯖꯩ꯫ ꯃꯍꯥꯛ ꯁꯤꯌꯨ ꯍꯥꯏꯅ ꯐꯨꯕꯗ ꯁꯤꯌꯨ ꯌꯥꯗ꯭ꯔꯦ꯫ ꯃꯆꯤꯟꯗ ꯏꯕꯦꯝꯃꯒꯤ ꯃꯤꯡꯕꯨ ꯁꯣꯟꯗꯨꯅ ꯂꯩꯈ꯭ꯔꯦ꯫ ꯑꯗꯨꯅ ꯏꯕꯦꯝꯃꯅ ꯃꯅꯥꯛꯇ ꯆꯪꯁꯤꯟꯕꯤꯔꯒ ꯑꯁꯨꯝꯅ ꯍꯥꯏꯕꯤꯌꯨ, 'ꯅꯍꯥꯛ ꯑꯩꯍꯥꯛ ꯖꯥꯠ ꯇꯤꯟꯅꯗꯕꯅ ꯍꯟꯗꯛꯀꯤ ꯃꯄꯣꯛꯇꯤ ꯂꯩꯃꯤꯟꯅꯕ ꯌꯥꯗ꯭ꯔꯦ꯫ ꯅꯍꯥꯛ ꯃꯄꯣꯛ ꯐꯕ ꯑꯣꯏꯅ ꯄꯣꯛꯄꯤꯗꯨꯅ ꯃꯄꯣꯛ ꯑꯃꯗ ꯁꯦꯕꯥ ꯐꯪꯕ ꯑꯣꯏꯖꯒꯦ꯫ ꯋꯥꯔꯧꯕꯤꯒꯅꯨ' ꯍꯥꯏꯕꯤꯔꯝꯃꯨ꯫ ꯑꯗꯨ ꯑꯣꯏꯔꯕꯗꯤ ꯃꯍꯥꯛ ꯁꯣꯏꯗꯅ ꯂꯥꯟꯈꯤꯅꯤ, ꯅꯠꯇ꯭ꯔꯕꯗꯤ ꯃꯍꯥꯛ ꯁꯤꯕ ꯉꯝꯗꯅ ꯂꯩꯔꯒꯅꯤ" ꯍꯥꯏꯔꯛꯈꯤ꯫ ꯃꯗꯨꯗ ꯔꯥꯖꯀꯨꯃꯥꯔꯤꯅ ꯃꯥꯒꯤ ꯃꯃꯥꯡꯗ ꯆꯪꯗꯨꯅ ꯑꯗꯨꯃꯛ ꯍꯥꯏꯔꯨꯒꯗꯧꯕꯗꯨ ꯗꯣꯁ ꯑꯣꯏꯒꯅꯤ꯫ ꯑꯗꯨꯕꯨ ꯏꯕꯨꯡꯉꯣꯅ ꯅꯅꯥꯏ ꯅꯨꯄꯤꯗ ꯇꯥꯛꯄꯤꯕ ꯌꯥꯊꯪꯅꯤ ꯈꯟꯖꯗꯨꯅ ꯄꯥꯡꯊꯣꯛꯆꯔꯨꯔꯒꯦ꯫ ꯅꯅꯥꯏꯒꯤ ꯗꯣꯁꯇꯤ ꯂꯩꯍꯟꯕꯤꯒꯅꯨ ꯍꯥꯏꯖꯔꯒ ꯍꯤꯡꯆꯥꯕ ꯃꯥꯁꯨꯝꯅ ꯇꯨꯗꯨꯅ ꯁꯤꯕ ꯉꯝꯗꯅ ꯂꯩꯔꯤꯕ, ꯔꯥꯇꯤ ꯔꯥꯇꯤ ꯍꯥꯏꯗꯨꯅ ꯁꯣꯟꯗꯨꯅ ꯂꯩꯔꯤꯕ ꯃꯐꯝ ꯑꯗꯨꯗ ꯂꯥꯛꯂꯤ꯫ ꯑꯗꯨꯒ ꯍꯥꯏꯔꯛꯈꯤ, "ꯍꯦ ꯑꯊꯧꯕ, ꯅꯪꯒꯤ ꯖꯤꯕ ꯑꯥꯇꯃꯥ ꯑꯗꯨꯅ ꯂꯥꯟꯕ ꯉꯝꯗꯅ ꯔꯥꯇꯤ ꯔꯥꯇꯤ ꯁꯣꯟꯗꯨꯅ ꯂꯩꯕꯤꯔꯤꯕꯗꯨ ꯍꯧꯖꯤꯛ ꯑꯩꯍꯥꯛ ꯂꯥꯛꯆꯔꯦ꯫ ꯀꯔꯤ ꯇꯥꯛꯄꯤꯒꯗꯕꯅꯣ?" ꯍꯪꯖꯔꯛꯈꯤ꯫ ꯍꯤꯡꯆꯥꯕ ꯁꯤꯕ ꯉꯝꯗꯅ ꯂꯩꯔꯝꯕꯗꯨ ꯔꯥꯖꯀꯨꯃꯥꯔꯤꯒꯤ ꯈꯣꯟꯖꯦꯜ ꯇꯥꯕꯗ ꯃꯃꯤꯠ ꯑꯅꯤꯃꯛ ꯄꯥꯡꯊꯣꯛꯂꯛꯇꯨꯅ ꯔꯥꯖꯀꯨꯃꯥꯔꯤꯗ ꯃꯨꯟꯅ ꯌꯦꯡꯖꯗꯨꯅ ꯃꯃꯤꯠ ꯑꯅꯤꯃꯛ ꯄꯤꯅ ꯄꯨꯝꯆꯣꯠ ꯆꯣꯠꯅ ꯌꯦꯡꯖꯔꯒ ꯂꯩ꯫ ꯃꯇꯝ ꯑꯗꯨꯗ ꯔꯥꯖꯀꯨꯃꯥꯔꯤꯗꯨ ꯃꯥꯒꯤ ꯃꯇꯧ ꯎꯖꯔꯒ ꯃꯄꯨꯛꯅꯤꯡ ꯑꯗꯨ ꯅꯨꯡꯁꯤꯔꯛꯇꯨꯅ ꯃꯃꯤꯠꯇꯒꯤ ꯃꯄꯤ ꯇꯥꯔꯒ ꯑꯁꯨꯝꯅ ꯍꯥꯏꯔꯛꯈꯤ, "ꯍꯟꯗꯛꯀꯤ ꯃꯄꯣꯛꯇꯤ ꯅꯍꯥꯛ ꯑꯩꯍꯥꯛ ꯖꯥꯠ ꯇꯤꯟꯅꯗꯕꯅ ꯂꯩꯃꯤꯟꯅꯕ ꯌꯥꯗ꯭ꯔꯤ꯫ ꯃꯄꯣꯛ ꯑꯃꯒꯤꯗꯃꯛꯇ ꯏꯁꯣꯔꯗ ꯅꯤꯕꯤꯗꯨꯅ ꯖꯥꯠ ꯇꯤꯟꯅꯅ ꯄꯣꯛꯃꯤꯟꯅꯗꯨꯅ ꯃꯄꯨꯒꯤ ꯅꯥꯃ ꯁꯣꯟꯃꯤꯟꯅꯁꯤ꯫ ꯃꯄꯣꯛ ꯐꯕ ꯑꯣꯏꯕꯤꯌꯨ" ꯍꯥꯏꯖꯔꯛꯈꯤ꯫ ꯔꯥꯖꯀꯨꯃꯥꯔꯤꯒꯤ ꯋꯥꯍꯩꯗꯨ ꯇꯥꯔꯒ ꯃꯁꯨꯝ ꯀꯧꯕ ꯍꯤꯡꯆꯥꯕ ꯃꯃꯤꯠ ꯑꯅꯤꯗꯨ ꯑꯃꯨꯛꯇꯪ ꯔꯥꯖꯀꯨꯃꯥꯔꯤꯕꯨ ꯌꯦꯡꯖꯔꯝꯂꯒ ꯁꯤꯔꯦ꯫ ꯍꯤꯡꯆꯥꯕ ꯁꯤꯔꯦ ꯍꯥꯏꯔꯕꯗ ꯅꯤꯡꯊꯧ ꯑꯗꯨꯅ ꯆꯟꯗ꯭ꯔꯀꯥꯟꯇ ꯀꯧꯕ ꯅꯤꯡꯊꯧꯕꯨ ꯃꯨꯟꯅ ꯌꯦꯡꯖꯔꯒ ꯃꯍꯥꯛ ꯑꯁꯤ ꯂꯥꯏꯒꯨꯝꯕ ꯃꯤꯅꯤ ꯍꯥꯏꯅ ꯈꯟꯈꯤ꯫ ꯍꯧꯖꯤꯛꯇꯤ ꯍꯤꯡꯆꯥꯕ ꯃꯁꯨꯝ ꯁꯤꯔꯕꯗ ꯂꯥꯟ ꯂꯣꯏꯔꯗꯨꯅ ꯅꯤꯡꯊꯧꯒꯤ ꯃꯅꯥꯏ ꯃꯌꯥꯝ ꯊꯥꯗꯣꯛꯇꯨꯅ ꯍꯤꯡꯆꯥꯕ ꯁꯤꯔꯤꯕ ꯃꯌꯥꯝ ꯑꯗꯨ ꯂꯣꯏꯁꯤꯜꯍꯟꯈꯤ꯫ ꯅꯣꯡꯉꯥꯜꯂꯕꯗ ꯃꯔꯥꯟꯗꯤ ꯂꯩꯕꯥꯛꯀꯤ ꯅꯤꯡꯊꯧ ꯑꯗꯨꯅ ꯃꯆꯥꯅꯨꯄꯤꯕꯨ ꯆꯟꯗ꯭ꯔꯀꯥꯟꯇ ꯀꯧꯕ ꯅꯤꯡꯊꯧꯗ ꯄꯤꯔꯕꯗ, ꯆꯟꯗ꯭ꯔꯀꯥꯟꯇ ꯅꯤꯡꯊꯧꯅ ꯍꯥꯏꯖꯔꯛꯈꯤ, "ꯂꯥꯏꯅꯤꯡꯊꯧ ꯏꯕꯨꯡꯉꯣ, ꯅꯅꯥꯏꯕꯨ ꯅꯨꯡꯁꯤꯕꯤꯗꯨꯅ ꯔꯥꯖꯀꯨꯃꯥꯔꯤ ꯔꯥꯇꯤꯕꯨ ꯄꯤꯅꯕꯤꯕ ꯅꯅꯥꯏ ꯑꯩꯅ ꯍꯦꯟꯅ ꯄꯦꯟꯖꯩ꯫ ꯑꯗꯨꯝ ꯑꯣꯏꯅꯃꯛ ꯀꯔꯤꯒꯨꯝꯕ ꯋꯥꯐꯝ ꯑꯃꯇꯪꯗꯤ ꯍꯪꯒꯠꯆꯒꯦ꯫ ꯍꯧꯖꯤꯛ ꯅꯅꯥꯏ ꯑꯩꯒ ꯂꯩꯃꯤꯟꯅꯔꯤꯕ ꯔꯥꯖꯀꯨꯃꯥꯔꯤ ꯏꯟꯗꯨ ꯀꯧꯕꯤ ꯑꯁꯤꯒ ꯃꯨꯅꯤꯒꯤ ꯃꯆꯥ ꯏꯕꯦꯝꯃ ꯑꯁꯤꯒꯗꯤ ꯅꯅꯥꯏ ꯑꯩꯒꯤ ꯔꯥꯅꯤ ꯑꯣꯏꯕꯤꯒꯅꯤ ꯍꯥꯏꯗꯨꯅ ꯂꯩꯕꯤꯔꯤꯕꯅꯤ꯫ ꯃꯗꯨꯗ ꯏꯅꯤꯡꯊꯧꯒꯤ ꯃꯆꯥ ꯏꯕꯦꯝꯃꯅ ꯀꯔꯤ ꯍꯥꯏꯕꯤꯔꯛꯀꯗꯧꯔꯤꯕꯅꯣ ꯍꯥꯏꯕꯗꯨꯗꯤ ꯈꯪꯖꯗ꯭ꯔꯤ꯫ ꯋꯥꯐꯝ ꯑꯗꯨ ꯔꯥꯖꯀꯨꯃꯥꯔꯤ ꯔꯥꯇꯤ ꯑꯗꯨꯅ ꯇꯥꯔꯒ ꯆꯟꯗ꯭ꯔꯀꯥꯟꯇ ꯅꯤꯡꯊꯧꯒꯤ ꯃꯐꯝꯗ ꯆꯪꯖꯔꯛꯇꯨꯅ ꯈꯨꯔꯨꯝꯂꯒ ꯍꯥꯏꯖꯔꯛꯈꯤ, "ꯃꯍꯥꯔꯥꯖ, ꯅꯅꯥꯏ ꯑꯩꯗꯤ ꯍꯤꯡꯆꯥꯕ ꯃꯥꯁꯨꯝ ꯀꯧꯕꯗꯨ ꯁꯤꯕ ꯉꯝꯗ꯭ꯔꯕꯗ ꯃꯍꯥꯔꯥꯖꯅ ꯃꯥꯒꯤ ꯃꯐꯝꯗ ꯋꯥꯍꯩ ꯈꯔꯗꯪ ꯍꯥꯏꯔꯨꯁꯣ ꯇꯥꯛꯄꯤꯗꯨꯅ ꯅꯅꯥꯏꯅ ꯏꯄꯨꯔꯣꯏꯕꯅ ꯇꯥꯛꯄꯤꯕꯅꯤ ꯈꯟꯖꯗꯨꯅ ꯏꯄꯨꯔꯣꯏꯕꯒꯤ ꯌꯥꯊꯪ ꯉꯥꯛꯆꯈꯤꯕꯅꯤ꯫ ꯍꯧꯖꯤꯛꯄꯨ ꯑꯃꯨꯛ ꯅꯅꯥꯏꯕꯨ ꯑꯇꯣꯞꯄꯒꯨꯝ ꯈꯟꯕꯤꯗꯨꯅ ꯍꯥꯏꯕꯤꯔꯤꯕ ꯑꯗꯨꯕꯨ ꯅꯅꯥꯏ ꯑꯩꯕꯨ ꯅꯣꯔꯣꯛ ꯇꯥꯖꯧ ꯇꯥꯛꯄꯤꯔꯤꯕ꯭ꯔꯥ? ꯅꯅꯥꯏ ꯑꯩꯗꯤ ꯏꯆꯦ ꯑꯅꯤ ꯂꯩꯔꯕꯁꯨ ꯃꯍꯥꯔꯥꯖꯀꯤ ꯅꯅꯥꯏ ꯑꯣꯏꯍꯟꯕꯤꯌꯨ꯫ ꯅꯅꯥꯏꯒꯤ ꯑꯄꯥꯝ ꯄꯥꯝꯗ ꯊꯣꯏꯅ ꯂꯩꯖꯗꯦ" ꯍꯥꯏꯖꯔꯛꯈꯤ꯫ ꯃꯄꯥ ꯅꯤꯡꯊꯧ ꯑꯗꯨꯅ, "ꯑꯗꯨ ꯑꯣꯏꯔꯕꯗꯤ ꯏꯆꯥ ꯁꯥ, ꯅꯈꯣꯏ ꯑꯍꯨꯝꯃꯛ ꯉꯁꯤ ꯄꯨꯟꯅ ꯑꯍꯟ ꯅꯍꯥ ꯈꯥꯏꯗꯣꯛꯇꯨꯅ ꯂꯨꯍꯣꯡꯕꯤꯔꯒꯅꯤ" ꯍꯥꯏꯗꯨꯅ ꯃꯈꯣꯏ ꯑꯍꯨꯝꯃꯛ ꯅꯤꯡꯊꯧ ꯀꯣꯅꯨꯡꯗ ꯄꯨꯟꯅ ꯔꯥꯖꯀꯨꯃꯥꯔꯤ ꯏꯟꯗꯨꯅ ꯍꯥꯟꯅ ꯂꯩ ꯍꯨꯛꯍꯟꯗꯨꯅ ꯃꯆꯦ ꯑꯍꯟ ꯑꯣꯏꯍꯟꯈ꯭ꯔꯦ꯫ ꯃꯗꯨꯒꯤ ꯃꯇꯨꯡꯗ ꯃꯨꯅꯤꯒꯤ ꯃꯆꯥ ꯏꯕꯦꯝꯃ ꯑꯗꯨ ꯑꯃꯨꯛ ꯂꯩ ꯍꯨꯛꯍꯜꯂꯕ ꯃꯇꯨꯡꯗ ꯔꯥꯇꯤ ꯀꯧꯕꯤ ꯔꯥꯖꯀꯨꯃꯥꯔꯤꯅ ꯃꯕꯨꯡꯉꯣꯒꯤ ꯉꯛꯁꯝꯗ ꯂꯩ ꯄꯔꯦꯡ ꯍꯨꯛꯆꯗꯨꯅ ꯃꯈꯣꯏ ꯀꯩꯅꯥ ꯑꯍꯨꯝꯗꯨ ꯄꯨꯟꯅ ꯂꯨꯍꯣꯡꯈꯤ꯫ ꯃꯊꯪꯒꯤ ꯑꯌꯨꯛꯇ ꯃꯀꯨ ꯅꯤꯡꯊꯧ ꯈꯨꯔꯨꯝꯖꯔꯝꯂꯒ ꯃꯈꯣꯏ ꯗꯣꯂꯥꯏ ꯑꯄꯥꯏꯕꯤ ꯇꯣꯡꯗꯨꯅ ꯃꯨꯅꯤꯒꯤ ꯅꯥꯛꯇ ꯊꯨꯡꯂꯔꯦ꯫ ꯆꯟꯗ꯭ꯔꯀꯥꯟꯇꯅ ꯃꯨꯅꯤꯕꯨ ꯈꯨꯔꯨꯝꯂꯒ ꯀꯩꯅꯥ ꯑꯅꯤꯗꯨꯕꯨ ꯄꯨꯁꯤꯟꯗꯨꯅ ꯃꯨꯅꯤꯕꯨ ꯈꯨꯔꯨꯝꯍꯜꯂꯤ꯫ ꯑꯗꯨꯒ ꯍꯥꯏꯔꯛꯈꯤ, "ꯃꯨꯅꯤꯗꯦꯕ, ꯅꯅꯥꯏꯗ ꯅꯤꯡꯊꯧꯒꯤ ꯃꯆꯥ ꯏꯕꯦꯝꯃ ꯔꯥꯇꯤ ꯀꯧꯕꯤꯗꯨ ꯄꯨꯖꯔꯛꯎ ꯇꯥꯛꯄꯤꯕꯗꯨ ꯅꯅꯥꯏꯅ ꯑꯅꯤꯁꯨꯅ ꯄꯨꯖꯔꯛꯂꯕꯅꯤ꯫ ꯑꯗꯨꯅ ꯆꯨꯝꯃꯤ ꯂꯥꯜꯂꯤ ꯍꯥꯏꯕꯗꯨ ꯃꯨꯅꯤꯅ ꯌꯦꯡꯕꯤꯔꯣ꯫ ꯑꯗꯨꯒ ꯍꯤꯡꯆꯥꯕ ꯑꯗꯨꯅ ꯀꯔꯝꯅ ꯍꯥꯠꯀꯅꯤ ꯍꯥꯏꯕ ꯑꯗꯨꯗꯒ ꯇꯥꯛꯄꯤꯌꯨ" ꯍꯥꯏꯖꯔꯛꯈꯤ꯫ ꯃꯨꯅꯤ ꯑꯗꯨꯅ, "ꯏꯆꯥ ꯁꯥ, ꯏꯄꯥꯅ ꯋꯥꯔꯝꯁꯤꯡ ꯑꯁꯤ ꯁꯦꯡꯅ ꯍꯥꯏꯗꯣꯛꯂꯕꯗꯤ ꯍꯤꯡꯆꯥꯕ ꯑꯃ ꯍꯥꯠꯄ ꯉꯝꯗ꯭ꯔꯤꯉꯩꯗ ꯍꯤꯡꯆꯥꯕ ꯃꯌꯥꯝ ꯑꯃꯒ ꯊꯦꯡꯅꯔꯨ ꯍꯥꯏꯕ ꯊꯣꯛꯂꯒꯅꯤ ꯈꯟꯗꯨꯅ ꯅꯤꯡꯊꯧꯒꯤ ꯃꯆꯥ ꯏꯕꯦꯝꯃ ꯔꯥꯇꯤꯕꯨ ꯄꯨꯔꯛꯎ ꯍꯥꯏꯈꯤꯕꯅꯤ꯫ ꯑꯗꯨꯕꯨ ꯅꯍꯥꯛꯅ ꯄꯨꯝꯅꯃꯛ ꯄꯥꯡꯊꯣꯛꯇꯨꯅ ꯂꯥꯛꯂꯤꯕ ꯑꯁꯤꯅ ꯏꯄꯥꯒꯤ ꯑꯄꯦꯟꯕ ꯍꯥꯏꯕꯗꯨ ꯑꯣꯏꯔꯦ꯫" ꯙꯥꯇ꯭ꯔꯤꯕꯨ ꯀꯧꯁꯤꯟꯗꯨꯅ ꯑꯁꯨꯝꯅ ꯍꯥꯏꯔꯛꯈꯤ, "ꯏꯄꯥꯒꯤ ꯏꯕꯦꯝꯃ, ꯅꯍꯥꯛ ꯑꯁꯤ ꯏꯄꯥꯅ ꯄꯣꯛꯆꯕꯅꯤ, ꯑꯗꯨꯕꯨ ꯅꯍꯥꯛꯇꯤ ꯅꯤꯡꯊꯧꯒꯤ ꯀꯣꯅꯨꯡꯗ ꯔꯥꯅꯤ ꯑꯣꯏꯅ ꯄꯥꯜꯂꯨ ꯍꯥꯏꯕ ꯅꯔꯥꯏꯕꯛꯇ ꯇꯝꯈꯤꯕꯅ, ꯕꯤꯖꯣꯏ ꯀꯧꯕ ꯅꯤꯄꯥ ꯑꯗꯨꯅ ꯂꯝꯕꯣꯏꯕ ꯁꯥꯙꯨꯒꯤ ꯁꯥꯞ ꯐꯪꯗꯨꯅ ꯍꯤꯡꯆꯥꯕ ꯑꯣꯜꯂꯝꯗꯥꯏꯗ ꯅꯪꯕꯨ ꯐꯥꯗꯨꯅ ꯄꯨꯈꯤꯕꯅꯤ꯫ ꯑꯗꯨꯕꯨ ꯏꯄꯥꯅ ꯌꯦꯡꯕꯗ ꯂꯥꯛꯀꯗꯕ ꯃꯔꯝꯁꯤꯡ ꯑꯁꯤꯅ ꯃꯥꯅ ꯅꯪꯕꯨ ꯐꯥꯔꯤꯕꯅꯤ ꯈꯟꯗꯨꯅ ꯁꯥꯎꯈꯤꯗ꯭ꯔꯦ꯫ ꯍꯧꯖꯤꯛꯇꯤ ꯅꯈꯣꯏ ꯑꯍꯨꯝꯃꯛ ꯑꯩꯒꯤ ꯏꯆꯥ ꯉꯥꯛꯇ ꯑꯣꯏꯔꯕꯅꯤ꯫ ꯅꯈꯣꯏ ꯄꯨꯝꯅꯃꯛ ꯅꯨꯡꯁꯤꯅꯅ ꯑꯃꯠꯇ ꯑꯣꯏꯅ ꯍꯤꯡꯃꯤꯟꯅꯧ꯫ ꯍꯤꯡꯆꯥꯕ ꯑꯗꯨꯁꯨ ꯅꯈꯣꯏꯅ ꯍꯦꯛ ꯌꯧꯕꯒ ꯁꯤꯔꯒꯗꯧꯕꯅꯤ꯫ ꯅꯈꯣꯏ ꯑꯍꯨꯝ ꯁꯨꯗꯕ ꯑꯗꯨꯗ ꯃꯍꯥꯛ ꯁꯤꯗ꯭ꯔꯤꯕꯅꯤ꯫ ꯍꯧꯖꯤꯛꯇꯤ ꯅꯈꯣꯏ ꯑꯍꯨꯝ ꯄꯨꯜꯂꯕꯅꯤꯅ ꯃꯍꯥꯛ ꯁꯤꯔꯒꯅꯤ꯫ ꯃꯁꯤꯒꯤ ꯑꯣꯏꯔꯛꯄ ꯃꯔꯝꯁꯤꯡ ꯑꯁꯤ ꯉꯁꯤꯃꯛ ꯂꯤꯗꯨꯅ ꯂꯩꯔꯕꯗꯤ ꯍꯤꯡꯆꯥꯕꯗꯨ ꯌꯥꯝꯅ ꯋꯥꯅ ꯈꯥꯡꯗꯨꯅ ꯂꯩꯔꯒꯅꯤ꯫ ꯑꯗꯨꯅ ꯅꯈꯣꯏ ꯊꯨꯅ ꯆꯠꯇꯨꯅ ꯃꯥꯅ ꯁꯤꯔꯕ ꯃꯇꯨꯡꯗ ꯃꯥꯒꯤ ꯍꯛꯆꯥꯡ ꯑꯗꯨ ꯅꯤꯡꯊꯤꯅ ꯂꯣꯏꯁꯤꯟꯕꯤꯌꯨ꯫ ꯃꯍꯥꯛ ꯐꯠꯇꯕ ꯃꯤ ꯅꯠꯇꯦ, ꯃꯔꯝ ꯑꯃꯗꯒꯤ ꯍꯤꯡꯆꯥꯕꯒꯤ ꯂꯤꯆꯠ ꯆꯠꯇꯨꯅ ꯂꯩꯔꯤꯕꯅꯤ꯫" ꯃꯨꯅꯤꯒꯤ ꯌꯥꯊꯪ ꯐꯪꯂꯕꯗ ꯆꯟꯗ꯭ꯔꯀꯥꯟꯇꯒ ꯂꯣꯏꯅꯅ ꯃꯈꯣꯏ ꯑꯍꯨꯝ ꯑꯗꯨ ꯀꯥꯜꯃꯨꯈ ꯗꯦꯁ ꯇꯝꯅ ꯗꯣꯂꯥꯏ ꯑꯄꯥꯏꯕꯤ ꯇꯣꯡꯗꯨꯅ ꯂꯥꯛꯂꯤ꯫ ꯂꯩꯔꯝꯂꯤꯕ ꯃꯤꯁꯤꯡ ꯑꯗꯨꯅ ꯆꯟꯗ꯭ꯔꯀꯥꯟꯇ ꯅꯤꯡꯊꯧꯅ ꯆꯠꯈꯤꯕꯗꯗꯤ ꯏꯟꯗꯨ ꯀꯧꯕꯤ ꯏꯕꯦꯝꯃ ꯑꯗꯨꯗꯒ ꯂꯣꯏꯅꯈꯤꯕꯅꯤ꯫ ꯍꯜꯂꯛꯄ ꯑꯁꯤꯗꯗꯤ ꯅꯨꯄꯤ ꯑꯅꯤ ꯑꯃꯒ ꯊꯣꯏꯅ ꯂꯥꯛꯃꯤꯟꯅꯕ ꯎꯕꯗ ꯄ꯭ꯔꯖꯥꯁꯤꯡ ꯑꯗꯨꯅ ꯉꯛꯅ ꯌꯦꯡꯗꯨꯅ ꯂꯩꯈꯤ꯫ ꯄ꯭ꯔꯖꯥꯁꯤꯡꯒꯤ ꯃꯑꯣꯡ ꯃꯇꯧꯁꯤꯡ ꯑꯗꯨ ꯎꯔꯒ ꯏꯟꯗꯨ ꯀꯧꯕꯤ ꯏꯕꯦꯝꯃ ꯑꯗꯨꯅ ꯈꯪꯂꯗꯨꯅ ꯄ꯭ꯔꯖꯥꯁꯤꯡꯒꯤ ꯃꯐꯝꯗ ꯍꯥꯏꯔꯛꯈꯤ, "ꯄ꯭ꯔꯖꯥ ꯄꯨꯝꯅꯃꯛ ꯊꯣꯏꯅ ꯉꯛꯄꯤꯒꯅꯨ꯫ ꯂꯥꯛꯂꯤꯕꯤ ꯅꯨꯄꯤ ꯑꯅꯤꯁꯤ ꯑꯃꯅ ꯃꯔꯥꯟꯗꯤ ꯂꯩꯕꯥꯛꯀꯤ ꯔꯥꯖꯀꯨꯃꯥꯔꯤꯅꯤ, ꯑꯃꯅ ꯙꯣꯔꯤ ꯀꯧꯕ ꯃꯨꯅꯤ ꯑꯊꯣꯏꯕ ꯑꯗꯨꯒꯤ ꯃꯆꯥ ꯏꯕꯦꯝꯃꯅꯤ꯫" ꯊꯣꯛꯈꯤꯕ ꯊꯧꯗꯣꯛ ꯄꯨꯝꯅꯃꯛ ꯆꯤꯊꯗꯅ ꯇꯝꯂꯕ ꯃꯇꯨꯡꯗ ꯏꯟꯗꯨꯅ ꯑꯁꯨꯝꯅ ꯍꯥꯏꯔꯛꯈꯤ, "ꯄ꯭ꯔꯖꯥ ꯄꯨꯝꯅꯃꯛ ꯋꯥꯕꯤꯔꯒꯅꯨ꯫ ꯍꯧꯖꯤꯛꯇꯤ ꯑꯩꯈꯣꯏ ꯑꯍꯨꯝ ꯁꯨꯔꯕꯅꯤꯅ ꯕꯤꯀꯥꯔꯨ ꯁꯤꯔꯝꯂꯒꯅꯤ, ꯌꯦꯡꯕꯤꯔꯨꯔꯣ" ꯍꯥꯏꯔꯛꯈꯤ꯫ ꯃꯅꯥꯏꯁꯤꯡ ꯆꯠꯈꯤꯗꯨꯅ ꯌꯦꯡꯕꯗ ꯕꯤꯀꯥꯔꯨ ꯀꯧꯕ ꯍꯤꯡꯆꯥꯕꯒꯤ ꯂꯝꯆꯠ ꯆꯠꯄ ꯅꯤꯡꯊꯧꯗꯨ ꯁꯤꯗꯨꯅ ꯂꯩꯔꯝꯂꯦ꯫ ꯃꯅꯥꯏꯁꯤꯡꯅ ꯃꯥꯒꯤ ꯍꯛꯆꯥꯡ ꯑꯗꯨ ꯅꯤꯡꯊꯤꯅ ꯁꯦꯕꯥ ꯇꯧꯍꯟꯈꯤ꯫ ꯃꯁꯤꯒꯤ ꯃꯇꯨꯡꯗ ꯂꯩꯕꯥꯛ ꯑꯗꯨꯗ ꯆꯟꯗ꯭ꯔꯀꯥꯟꯇꯅ ꯅꯤꯡꯊꯧ ꯑꯣꯏꯗꯨꯅ ꯃꯍꯥꯔꯥꯅꯤ ꯑꯍꯨꯝꯅ ꯁꯦꯕꯥ ꯇꯧꯗꯨꯅ ꯂꯩꯕꯥꯛ ꯑꯗꯨ ꯌꯦꯛꯅꯕ ꯂꯩꯇꯅ ꯅꯨꯡꯉꯥꯏꯅ ꯄꯥꯟꯈꯤ꯫ ꯃꯇꯥꯡ ꯑꯁ꯭ꯋꯥꯏꯗ ꯋꯥꯔꯤꯁꯤ ꯂꯣꯏꯁꯤꯟꯖꯔꯦ꯫ ꯑꯅꯧꯕ ꯋꯥꯔꯤ ꯑꯃꯗ ꯃꯌꯥꯝꯒ ꯄꯨꯟꯅ ꯑꯃꯨꯛ ꯊꯦꯡꯅꯃꯤꯟꯅꯔꯁꯤ꯫